ꯗ ꯗꯤꯒꯅꯤꯇꯤ ꯑꯣꯐ ꯗꯦꯝꯅꯦꯕ꯫ ꯃꯣꯏꯁꯦ ꯗꯤꯒꯅꯤꯇꯤ ꯌꯥꯎꯅ ꯍꯤꯡꯉꯕ ꯃꯤꯗꯤ ꯃꯤꯅꯤ ꯀꯥꯏꯅꯒ ꯆꯠꯆꯕ ꯃꯤꯅꯤ, ꯑꯗꯨꯒ ꯑꯁꯦꯡꯕꯗꯤ ꯃꯣꯏꯁꯦ ꯃꯤ ꯑꯣꯏꯗ꯭ꯔꯕꯅꯦꯕ꯫ ꯀꯩꯒꯤꯅꯣꯗ ꯗꯤꯒꯅꯤꯇꯤ ꯌꯥꯎꯔꯝꯗ꯭ꯔꯦ ꯃꯣꯏꯁꯦ꯫ ꯑꯗꯨꯅ ꯒꯣꯔꯃꯦꯟꯅ ꯃꯣꯏꯁꯦ ꯗꯤꯒꯅꯤꯇꯤ ꯑꯝꯇ ꯍꯥꯞꯄꯤꯌꯨ, ꯃꯣꯏꯒꯤ ꯁꯥꯔꯚꯤꯁꯁꯤ ꯀꯩꯗꯧ ꯃꯣꯏ 10,000ꯒ ꯔꯤꯒꯨꯂꯔ ꯑꯣꯏꯍꯟꯕꯗ ꯒꯣꯔꯃꯦꯟꯗ ꯀꯩꯁꯨ ꯃꯥꯡꯗꯧ ꯂꯩꯇꯦ ꯍꯥꯏꯕꯅꯤꯗ꯫ ꯏꯔꯥꯏ ꯂꯥꯏꯕ ꯄꯣꯠꯅꯤ꯫ ꯑꯗꯣ ꯁꯥꯔꯚꯤꯁ ꯀꯟꯗꯤꯁꯟ ꯐꯖꯅ ꯁꯦꯝꯕꯤꯔꯣ, ꯄ꯭ꯔꯃꯣꯁꯟ ꯀꯩ ꯐꯖꯅ ꯁꯦꯝꯕꯤꯔꯣ, ꯔꯤꯇꯥꯌꯔ ꯕꯦꯅꯤꯐꯤꯠ ꯐꯖꯅ ꯁꯦꯝꯕꯤꯔꯣ, ꯑꯗꯨꯒ ꯃꯣꯏꯁꯤ ꯔꯤꯒꯨꯂꯔ ꯐꯣꯔꯁꯇ ꯇꯧꯔꯒ ꯌꯦꯛꯅꯕꯒ ꯀꯩꯒ ꯂꯥꯟꯒ ꯀꯥꯞꯅ ꯀꯣꯝꯕꯦꯠꯀ ꯇꯧꯍꯟꯗꯅ ꯑꯗꯨ ꯌꯦꯡꯉꯁꯦ ꯍꯥꯏꯕꯅꯤꯗ꯫ ꯑꯗꯣꯝꯒꯤ ꯋꯥꯈꯜꯗ ꯆꯪꯁꯤꯟꯕꯅ ꯕꯦꯁ ꯁꯣꯂꯨꯁꯟ ꯑꯣꯏꯅꯤ꯫ ꯇꯧꯕꯇꯕꯨ all question lies to government, ꯒꯣꯔꯃꯦꯟꯗ ꯂꯩꯔꯦ꯫ ꯒꯣꯔꯃꯦꯟ, ꯁ꯭ꯇꯦꯠꯀꯤ ꯒꯣꯔꯃꯦꯟꯗꯨꯅꯤꯀꯣ꯫ ꯁ꯭ꯇꯦꯠ ꯒꯣꯔꯃꯦꯟꯁꯤꯗ ꯈꯔ ꯐꯖꯅ ꯗꯦꯃꯣꯀ꯭ꯔꯦꯇꯤꯛꯂꯤ ꯇꯛꯈꯥꯏꯕꯤꯔꯣ꯫ ꯌꯥꯗ꯭ꯔꯒꯅ ꯀꯣꯔꯠꯇ ꯀꯩꯗ ꯆꯠꯄ ꯇꯥꯔꯦ꯫ ꯀꯣꯔꯠꯅꯗꯤ ꯑꯦꯛꯖꯤꯀ꯭ꯌꯨꯇꯤꯚ ꯑꯣꯔꯗꯔꯁꯦ ꯌꯥꯝ ꯀꯟꯅ ꯈꯨꯠ ꯊꯤꯡꯖꯤꯜꯂꯣꯏꯕꯀꯣ꯫ ꯑꯗꯨꯅ ꯌꯥꯔꯤꯈꯩ ꯕꯦꯁ ꯋꯦ, ꯕꯦꯁ ꯁꯦꯐꯦꯁ ꯋꯦꯗꯤ ꯒꯣꯔꯃꯦꯟꯗ ꯇꯛꯈꯥꯏꯔꯣ꯫ ꯍꯧꯖꯤꯛ PR ꯂꯩꯔꯤ ꯒꯕꯔꯅꯔꯁꯤ ꯃꯥꯅ ꯃꯀꯣꯛꯅꯤ꯫ ꯒꯕꯔꯅꯔ ꯌꯥꯔꯦ ꯂꯣꯏꯔꯦ꯫ ꯍꯧꯖꯤꯛꯇꯤ ꯒꯕꯔꯅꯔ ꯑꯦꯟ the chief ꯁꯦꯀ꯭ꯔꯦꯇꯔꯤꯅ ꯔꯨꯜ ꯇꯧꯔꯤꯅꯤ ꯃꯅꯤꯄꯨꯔꯁꯦ꯫ ꯑꯗꯨꯅ ꯃꯁꯤꯗꯁꯨ ꯁꯛꯁꯦꯁ ꯑꯣꯏꯕꯤꯌꯨ, ꯇꯛꯈꯥꯏꯕꯤꯌꯨ ꯂꯩꯔꯦ ꯑꯩ ꯋꯥꯈꯜ꯫ ꯑꯣꯀꯦ ꯑꯣꯖꯥ, thank you so much, ꯌꯥꯝ ꯅꯨꯡꯉꯥꯏꯖꯩ꯫ ꯑꯩꯈꯣꯏꯒꯤ ꯂꯣꯒꯤ ꯑꯣꯏꯕ ꯁꯣꯝꯒꯤ ꯁꯥꯏꯠꯇꯒꯤ, ꯁꯣꯝ ꯂꯣꯝꯗꯒꯤ ꯀꯔꯝ ꯍꯥꯏꯅ ꯑꯩꯈꯣꯏꯅ ꯀꯩꯅꯣꯁꯤꯡꯁꯦ, VDFꯁꯤꯡꯅ ꯗꯤꯃꯥꯟ ꯇꯧꯒꯗꯕ, ꯀꯔꯝꯕ ꯂꯝꯕꯤꯗ, ꯀꯃꯥꯏꯅ ꯌꯥꯝ ꯗꯦꯃꯣꯀ꯭ꯔꯦꯇꯤꯛ ꯑꯣꯏꯕ ꯂꯝꯕꯤꯗ ꯁꯨꯃꯥꯏꯅ ꯆꯪꯁꯤꯜꯂꯒꯗꯤ ꯐꯒꯅꯤ ꯍꯥꯏꯕꯒꯤ ꯑꯩꯈꯣꯏꯒꯤ ꯁꯖꯦꯁꯟꯁꯨ ꯑꯣꯖꯥ ꯄ꯭ꯔꯦꯃꯥꯅꯟꯗꯅ ꯌꯥꯝ ꯐꯖꯅ ꯊꯝꯕꯤꯔꯦ꯫ ꯑꯗꯨꯒ ꯑꯩꯈꯣꯏꯁꯦ ꯀꯩꯅꯣꯗ, ꯑꯣꯖꯥ, ꯑꯩꯈꯣꯏꯒꯤ ꯃꯁꯤꯗ ꯀꯣꯏꯁꯟ ꯍꯪꯕꯁꯦ ꯑꯩꯈꯣꯏ ꯔꯤꯒꯨꯂꯔꯥꯏꯖꯦꯁꯟꯁꯦ ꯇꯥꯗꯅ ꯔꯦꯡꯁꯦ ꯂꯥꯛꯄ ꯌꯥꯕ꯭ꯔꯥ ꯍꯥꯏꯕ ꯄꯣꯠ ꯑꯃ ꯊꯝꯃꯦ꯫ ꯑꯗꯨꯒ ꯑꯩꯈꯣꯏꯒꯤ ꯏꯟꯀ꯭ꯔꯤꯃꯦꯟꯁꯦ ꯌꯥꯎꯗꯅ ꯍꯥꯏꯕ ꯇꯥꯔꯦ, ꯃꯁꯤ ꯔꯦꯡꯁꯦ ꯂꯥꯛꯄ ꯌꯥꯒꯗ꯭ꯔꯥ ꯍꯥꯏꯕꯁꯤ ꯑꯆꯧꯕ ꯀꯣꯏꯁꯟ ꯑꯃ ꯑꯩꯈꯣꯏꯒꯤ ꯁꯤꯒꯤ ꯊꯣꯛꯄꯁꯤꯗ ꯑꯗꯨꯝ VDFꯀꯤ ꯁꯥꯏꯠꯇꯒꯤꯁꯨ ꯑꯗꯨꯝ ꯊꯝꯕꯁꯦ ꯂꯩ꯫ ꯑꯗꯨꯒ ꯃꯁꯤꯗꯩꯁꯤꯗ ꯑꯩꯈꯣꯏꯒꯤ ꯒꯚꯔꯟꯃꯦꯟꯠꯇ ꯃꯦꯃꯣꯔꯦꯟꯗꯝ ꯊꯣꯛꯄꯁꯤ ꯏꯟꯀ꯭ꯔꯤꯃꯦꯟ ꯌꯥꯎꯅ ꯊꯣꯛꯄ, ꯃꯁꯤꯃꯛ ꯑꯩꯈꯣꯏ ꯌꯥꯝ ꯇꯉꯥꯏ ꯐꯗꯕ꯭ꯔꯥ? ꯑꯗꯨꯒ ꯔꯦꯒꯨꯂꯔꯥꯏꯖꯦꯁꯟ ꯇꯧꯔ ꯃꯇꯨꯡꯗ ꯑꯩꯈꯣꯏꯒꯤ ꯄ꯭ꯔꯣꯃꯣꯁꯟꯒꯤ ꯄꯣꯠꯁꯤ ꯂꯥꯛꯀꯗ꯭ꯔꯥ? ꯑꯩꯈꯣꯏ ꯄ꯭ꯔꯣꯕꯦꯁꯟꯒꯤ ꯄꯤꯔꯤꯌꯗꯇ ꯂꯩꯅ ꯀꯃꯥꯏꯅ ꯔꯦꯒꯨꯂꯔꯥꯏꯖꯦꯁꯟꯁꯦ, ꯑꯩꯈꯣꯏ ꯄ꯭ꯔꯣꯃꯣꯁꯟꯁꯦ ꯄꯤꯗꯣꯏꯅꯣ ꯍꯥꯏꯕꯒꯤ ꯄꯣꯠꯁꯤꯃ ꯆꯌꯦꯠꯅꯕꯒꯤꯁꯤꯗ ꯊꯣꯛꯈꯤꯕ ꯗꯤꯁꯤꯖꯟꯒꯤꯁꯤꯁꯨ ꯑꯆꯧꯕ ꯀꯣꯏꯁꯟ ꯑꯃ ꯂꯩꯕꯅꯤ ꯍꯥꯏꯇꯥꯔꯦ ꯑꯣꯖꯥ꯫ ꯁ꯭ꯋꯥꯏ ꯃꯇꯥꯡꯗꯗꯤ ꯑꯣꯖꯥ, ꯀꯃꯥꯏꯅ ꯁꯖꯦꯁ ꯇꯧꯅꯤꯡꯕ, ꯇꯧꯐꯝ ꯊꯣꯛꯏ ꯑꯣꯖꯥ? ꯍꯧꯖꯤꯛꯀꯤꯁꯤ ꯃꯣꯏꯒꯤ ꯑꯦꯄꯣꯏꯟꯃꯦꯟꯗꯣ ꯑꯗꯒꯤ ꯌꯦꯡꯗ ꯌꯥꯔꯣꯏꯕꯀꯣ꯫ ꯑꯗꯨ ꯑꯁꯦꯡꯕꯗꯤ ꯍꯧꯕꯗꯒꯤ ꯑꯗꯨꯝ ꯆꯌꯦꯠꯅꯔꯒ, ꯁꯤꯗꯕꯨꯗꯤ ꯎꯔꯦ꯫ ꯑꯗꯣ ꯍꯧꯕꯗꯒꯤ ꯁꯨꯝ ꯆꯌꯦꯠꯅꯔꯒ ꯊꯝꯕ ꯍꯥꯏꯇꯥꯔꯦ꯫ ꯑꯗꯣ ꯊꯝꯃꯤꯁꯦ ꯑꯩꯅ ꯈꯟꯕꯗ ꯁꯤ ꯒꯣꯔꯃꯦꯟꯅ ꯃꯣꯏꯒꯤ ꯄꯣꯂꯤꯁꯤꯁꯦ ꯀ꯭ꯂꯤꯌꯥꯔ ꯑꯣꯏꯗꯕꯩꯅꯦꯕꯁꯦ꯫ ꯑꯗꯨꯅ ꯈꯨꯗꯤꯡꯃꯛꯁꯦ ꯒꯣꯔꯃꯦꯟꯗ ꯂꯥꯛꯇꯣꯏꯅꯤ꯫ ꯑꯗꯨꯅ ꯍꯧꯖꯤꯛꯀꯤꯁꯦ ꯄ꯭ꯔꯣꯕꯦꯁꯟ ꯄꯦꯔꯠ ꯀꯥꯏꯁꯤꯗꯤ 1 ꯏꯌꯥꯔ, 2 ꯏꯌꯥꯔꯒꯤ ꯋꯥꯔꯤꯅꯤꯅꯦ꯫ ꯄ꯭ꯔꯣꯕꯦꯁꯟ ꯆꯍꯤ 10 ꯄ꯭ꯔꯣꯕꯦꯁꯟ ꯂꯩ ꯌꯥꯄꯣꯠꯇꯦꯅꯦ꯫ ꯄ꯭ꯔꯣꯕꯦꯁꯟ ꯍꯥꯏꯁꯤ ꯑꯣꯟꯂꯤ 1 ꯏꯌꯥꯔ, 2 ꯏꯌꯥꯔ, ꯑꯗꯨꯒ ꯃꯥꯒꯤ ꯊꯕꯛꯇꯣ ꯀꯟꯐꯥꯔꯝ ꯇꯧꯗꯣꯏꯅꯦꯕ ꯄ꯭ꯔꯣꯕꯦꯁꯟꯁꯤ ꯂꯣꯏꯔꯒ꯫ ꯄ꯭ꯔꯣꯕꯦꯁꯟꯒꯤ ꯃꯇꯝꯗ ꯑꯦꯅꯤ ꯊꯕꯛ ꯂꯧꯊꯣꯛꯄ ꯌꯥꯏ꯫ ꯑꯗꯨꯅ ꯑꯩꯅ ꯈꯟꯕꯗ ꯄ꯭ꯔꯣꯕꯦꯁꯟ ꯄꯤꯔꯤꯌꯗꯀ ꯏꯕ꯭ꯔꯣ ꯅꯣꯏꯒꯤ ꯑꯦꯄꯣꯏꯟꯃꯦꯟꯁꯤꯕꯣ? ꯚꯥꯞ ꯇꯥꯄꯣꯠꯇꯦ꯫ ꯑꯦꯄꯣꯏꯟꯃꯦꯟꯒꯤ ꯀꯩꯅꯣ ꯊꯣꯛꯄꯗꯒꯤ ꯑꯗꯨꯝ ꯌꯥ ꯌꯥꯅꯕ ꯇꯧꯕꯗꯨꯅꯤꯗ꯫ ꯑꯗꯨꯒ ꯑꯁꯦꯡꯕꯗꯤ ꯚꯤꯂꯦꯖ ꯄ꯭ꯔꯣꯇꯦꯛꯁꯟ ꯐꯣꯔꯁ ꯍꯥꯏꯁꯦ, VDF ꯍꯥꯏꯁꯦ, ꯑꯁꯦꯡꯕꯗꯤ ꯃꯥꯒꯤ ꯃꯥꯒꯤ ꯚꯤꯂꯦꯖꯇꯨ ꯂꯩꯗꯧꯅꯦꯕ꯫ ꯑꯁꯦꯡꯕꯗꯤ ꯑꯩꯈꯣꯏ ꯏꯟꯁꯔꯖꯦꯟꯁꯤꯒꯤ ꯀꯔꯤꯒꯤ ꯂꯩꯕꯅ, ꯁꯔꯋꯔ ꯖꯥꯗꯨꯡꯒꯤ, ꯑꯗꯒꯤꯗꯤ ꯀꯥꯁꯃꯤꯔꯒꯤ ꯂꯩꯔꯦ, ꯁꯨꯃꯥꯏꯅ ꯑꯁꯤꯒꯤ ꯇꯥꯏꯞꯇ ꯊꯝꯕꯤꯌꯨ ꯍꯥꯏꯕꯅꯤꯗ ꯑꯁꯦꯡꯕꯗꯤ꯫ ꯑꯗꯣ ꯑꯗꯨꯗꯤ ꯇꯧꯈꯤꯗꯕ꯫ ꯑꯩꯈꯣꯏꯗ ꯇꯧꯔꯛꯏꯁꯤꯅ ꯁꯨꯝ ꯀꯨꯞꯅ ꯌꯦꯡꯁꯤꯜꯂꯀꯥꯟꯗ ꯃꯣꯏꯁꯦ ꯄꯨꯂꯤꯁ ꯑꯃꯅ ꯇꯧꯕ, ꯃꯅꯤꯄꯨꯔ ꯄꯨꯂꯤꯁꯀꯤ ꯃꯤ ꯑꯃ, ꯔꯥꯏꯐꯜꯃꯦꯟ ꯑꯃ ꯇꯧꯕ ꯑꯗꯨꯃꯥꯏꯅ ꯗ꯭ꯌꯨꯇꯤꯁꯤ ꯇꯧꯔꯦ꯫ ꯀꯩꯒꯨꯝꯕ ꯀꯥꯟꯗ ꯃꯣꯏꯅ ꯍꯦꯟꯕꯁꯨ ꯌꯥꯎꯔꯦ꯫ ꯋꯥꯔꯤꯕꯣꯕ ꯑꯃꯁꯦ ꯍꯥꯏꯕ ꯀꯥꯟꯗꯤ꯫ ꯑꯗꯨꯒ VDFꯀꯤꯗ ꯑꯩꯅ ꯅꯤꯡꯁꯤꯡꯕꯗꯤ ꯑꯩꯈꯣꯏ ꯃꯅꯤꯄꯨꯔꯁꯦ ꯀꯟꯐ꯭ꯂꯤꯛꯀꯤ, ꯀꯔꯤ ꯀꯟꯐ꯭ꯂꯤꯛ ꯅꯠꯇꯦ, ꯖꯦꯅꯣꯁꯥꯏꯠꯀꯤ ꯀꯔꯤꯒꯤ ꯀꯨꯀꯤꯅ ꯃꯩꯇꯩꯁꯤ ꯇꯨꯝꯅ ꯍꯥꯠꯂꯒꯦ ꯇꯧꯕ ꯀꯦꯝꯄꯦꯟꯁꯤꯗ ꯅꯣꯡꯃ ꯃꯁꯤ ꯈꯕꯔꯗ ꯌꯥꯎꯔꯛꯄꯅꯤ꯫ ꯃꯣꯏꯒꯤ ꯒ꯭ꯔꯨꯞꯇꯨꯅꯀꯣ, VDFꯀꯤ ꯒ꯭ꯔꯨꯞꯁꯤꯅ ꯄ꯭ꯔꯦꯁꯃꯦꯟ ꯃꯌꯥꯝ ꯀꯧꯔꯒ ꯑꯩꯈꯣꯏꯗ ꯈꯨꯠꯂꯥꯏ ꯁꯤꯟꯅꯕꯤꯔꯣ, ꯂꯩꯗꯅꯀꯣ, ꯈꯨꯠꯂꯥꯏ ꯑꯣꯇꯣꯃꯦꯇꯤꯛ ꯀꯩꯀꯩ ꯑꯐ ꯐꯕꯗꯣ ꯑꯩꯈꯣꯏꯗ ꯄꯤꯕꯤꯔꯣ, ꯄꯤꯔꯒ ꯑꯩꯈꯣꯏ ꯅꯨꯃꯤꯠ ꯀꯌꯥꯅꯤꯗꯨꯅ ꯑꯩꯈꯣꯏ ꯀꯨꯀꯤꯒꯤ ꯇꯦꯔꯣꯔꯤꯁꯁꯨ ꯂꯣꯏꯁꯤꯟꯒꯦ ꯀꯥꯏꯅꯒ ꯃꯣꯏꯅꯒ ꯍꯥꯏꯕ ꯇꯥꯒꯦ꯫ ꯑꯩꯅ ꯁꯨꯝ ꯈꯟꯕꯗ ꯐꯖꯅ ꯃꯁꯤ ꯀꯜꯆꯔ ꯇꯧꯔꯕ, ꯐꯖꯅ ꯃꯣꯏꯁꯤ ꯔꯤꯒꯨꯂꯔ, ꯁꯤ ꯔꯤꯒꯨꯂꯔ ꯅꯠꯇꯦ ꯍꯧꯖꯤꯛ ꯑꯣꯏꯔꯤꯁꯤꯗꯤ꯫ ꯔꯤꯒꯨꯂꯔ ꯍꯥꯏꯔꯒꯗꯤ ꯊꯕꯛꯀꯤ ꯔꯤꯒꯨꯂꯔꯗꯨ ꯅꯠꯇꯦꯀꯣ ꯍꯥꯏꯁꯤ, ꯔꯤꯒꯨꯂꯔ ꯐꯣꯔꯁ ꯑꯣꯏꯅ ꯁꯤꯖꯤꯟꯅꯔꯒꯗꯤ ꯃꯣꯏꯒꯤ ꯏꯅꯔꯖꯤ, ꯑꯗꯩ ꯃꯣꯏꯒꯤ ꯇꯦꯂꯦꯟ, ꯑꯗꯩ ꯃꯣꯏꯒꯤ ꯌꯦꯛꯅꯕ ꯀꯣꯝꯕꯦꯠ ꯇꯧꯕ ꯉꯝꯕꯒꯤ ꯁꯨꯝꯕ ꯄꯣꯠꯁꯦ, ꯃꯁꯤ ꯀꯜꯆꯔ ꯇꯧꯕ ꯑꯃ ꯆꯪꯉꯦꯕꯀꯣ꯫ ꯑꯩꯈꯣꯏꯁꯤ ꯃꯅꯤꯄꯨꯔ ꯄꯨꯂꯤꯁꯁꯤꯗꯤ ꯃꯁꯤꯡꯁꯨ ꯋꯥꯠꯄ ꯃꯥꯜꯂꯤ, ꯑꯗꯨꯒ ꯌꯥꯝ ꯍꯦꯟꯅ ꯀꯣꯝꯕꯦꯠ ꯀꯩꯅꯣꯗ ꯉꯝꯗꯦꯕ ꯑꯩꯈꯣꯏꯁꯦꯀꯣ꯫ ꯑꯗꯨꯅ ꯍꯧꯖꯤꯛ ꯑꯩꯈꯣꯏꯒꯤ ꯅꯤꯡꯁꯤꯡꯕꯗ ꯆꯇꯤꯁꯒꯔꯒꯤ ꯕꯜꯁꯥꯠ ꯔꯤꯖꯟꯁꯤꯗ ꯍꯧꯖꯤꯛ ꯀꯣꯝꯕꯤꯡ ꯇꯧꯔꯤ, ꯆꯇꯤꯁꯒꯔꯒ ꯀꯩꯅꯣꯒ, ꯇꯦꯂꯪꯒꯅꯥꯒ ꯊꯪꯅꯕꯁꯤꯗ ꯇꯧꯔꯤꯁꯤ, ꯀꯣꯝꯕꯤꯡ ꯇꯧꯔꯤꯁꯤ ꯏꯆꯝ ꯆꯝꯅ ꯄꯨꯂꯤꯁ ꯃꯉꯥ ꯇꯔꯨꯛ ꯇꯧꯕ ꯅꯠꯇꯦ꯫ 20,000 ꯄ꯭ꯂꯁ ꯁꯦꯟꯇ꯭ꯔꯦꯜ ꯑꯥꯔꯝ ꯄꯨꯂꯤꯁ ꯐꯣꯔꯁꯅꯦ, ꯑꯗꯒꯤ ꯆꯇꯤꯁꯒꯔ ꯄꯨꯂꯤꯁꯅꯦ, ꯑꯗꯩ ꯃꯣꯏꯒꯤ VDF, VDFꯇꯨ ꯃꯣꯏ ꯀꯩ ꯀꯩꯅꯣ, ꯗꯤꯁꯇ꯭ꯔꯤꯛ ꯑꯗꯨꯗꯨ ꯁ꯭ꯄꯦꯁꯦꯜ ꯐꯣꯔꯁ ꯄꯥꯏꯁꯦ ꯃꯊꯣꯛ ꯑꯃ, ꯆꯇꯤꯁꯒꯔꯒꯤ ꯅꯨꯡꯉꯥꯏꯕ ꯑꯃ, ꯑꯗꯨꯃꯥꯏꯅ ꯇꯧ, ꯑꯗꯨ ꯀꯥꯡꯕꯨꯗꯨꯅꯦ ꯇꯧꯔꯒ, ꯑꯗꯩ CRPFꯀꯤ ꯀ꯭ꯔꯣꯕꯥ ꯕ꯭ꯔꯥꯟꯁ ꯍꯥꯏ, ꯈꯔ ꯍꯥꯏꯂꯤ ꯇ꯭ꯔꯦꯟ ꯇꯧꯔꯕ, ꯁꯤ ꯖꯪꯒꯜ ꯋꯥꯔꯐꯤꯌꯥꯔꯗ ꯀ꯭ꯔꯣꯕꯥ ꯀꯥꯡꯕꯨꯁꯤꯒ ꯇꯧꯔꯒ ꯃꯤ 20,000 ꯄ꯭ꯂꯁꯅ ꯖꯪꯒꯜ, ꯑꯆꯨꯞꯄ ꯖꯪꯒꯜꯁꯤꯗ ꯍꯧꯖꯤꯛ ꯂꯥꯟ ꯇꯧꯔꯤ, ꯍꯧꯖꯤꯛ ꯇꯧꯔꯤꯕꯅꯤ꯫ ꯄꯥꯀꯤꯁꯇꯥꯟꯒ ꯏꯟꯗꯤꯌꯥ ꯇꯧꯔꯤꯁꯦ ꯑꯁꯤꯅ ꯋꯥꯔꯤ ꯑꯃꯅꯤꯀꯣ, ꯂꯣꯏꯔꯦ, ꯂꯥꯟ ꯂꯣꯏꯔꯦ, ꯁꯤꯁꯐꯥꯌꯔ ꯇꯧꯈ꯭ꯔꯦ, ꯌꯥꯅꯈ꯭ꯔꯦ꯫ ꯁꯣꯝꯗꯅ ꯑꯃꯨꯛ ꯆꯇꯤꯁꯒꯔꯗ 31st March 2026ꯁꯤ ꯉꯁꯥꯏꯒꯤ ꯃꯥꯋꯤꯁꯤ ꯂꯣꯏꯁꯤꯟꯕꯒꯤ ꯗꯦꯠꯂꯥꯏꯟꯅꯦꯕ ꯏꯟꯗꯤꯌꯥꯗ ꯂꯦꯞꯄꯤꯁꯦ꯫ ꯑꯗꯨꯅ ꯑꯗꯨꯃꯥꯏꯅ ꯇꯧꯕꯁꯤꯗ ꯑꯩꯈꯣꯏꯒꯤꯁꯨ VDFꯁꯤ ꯐꯖꯅ ꯉꯁꯥꯏꯒꯤ ꯁꯥꯔꯚꯤꯁꯀꯤ ꯀꯔꯤꯒꯤ ꯃꯀꯨꯞ ꯃꯀꯨꯞꯇꯨ ꯑꯩꯈꯣꯏ ꯌꯥꯝ ꯀꯟꯅ ꯈꯪꯗꯦꯀꯣ꯫ ꯑꯗꯨ ꯅꯩꯅꯕ ꯆꯨꯝꯃꯤ꯫ ꯑꯗꯨꯒ ꯈꯨꯗꯤꯡꯃꯛꯁꯦ ꯀꯅꯥ ꯂꯩꯒꯦ ꯀꯥꯟꯗ ꯒꯚꯔꯟꯃꯦꯟꯗ ꯂꯩꯔꯦꯀꯣ꯫ ꯁꯤ ꯒꯚꯔꯟꯃꯦꯟ ꯑꯦꯄꯣꯏꯟꯇꯤꯡ ꯑꯣꯊꯣꯔꯤꯇꯤꯅꯤ꯫ ꯑꯗꯨꯅ ꯒꯚꯔꯟꯃꯦꯟꯁꯤꯗ ꯌꯥꯝ ꯀꯟꯅ ꯇꯛꯄ ꯑꯃ ꯆꯪꯉꯤ꯫ ꯇꯛꯄꯁꯤꯗ ꯑꯩꯒꯤ ꯋꯥꯈꯜꯗ ꯑꯩꯈꯣꯏꯒꯤ ꯐꯣꯔꯁ ꯇꯧꯗꯕ꯫ ꯑꯩꯈꯣꯏ ꯃꯅꯤꯄꯨꯔꯗ ꯑꯩꯈꯣꯏ ꯅꯨꯡꯉꯥꯏꯇ꯭ꯔꯤꯁꯦ, ꯑꯉꯥꯡ ꯃꯩ ꯁ꯭ꯀꯨꯜ ꯆꯠꯂꯤꯉꯩꯗ ꯕꯟꯅꯤꯒ ꯊꯛꯀ ꯊꯤꯡꯖꯤꯜꯂꯛꯇ ꯀꯣꯏꯇꯥꯟ ꯇꯥꯟꯕ, ꯑꯗꯨꯃꯥꯏꯅ ꯇꯧꯕꯤꯗꯕ꯫ ꯌꯥꯝꯅ ꯆꯤꯡꯂꯦꯝꯅ, ꯉꯁꯥꯏ ꯑꯩꯈꯣꯏ ꯁꯤꯗ꯭ꯔꯤꯐꯥꯎ ꯇꯧꯅꯤ, ꯁꯤꯟꯅꯅꯤꯒ ꯍꯥꯏꯕ ꯑꯗꯨꯃꯛꯇꯤ ꯅꯨꯡꯉꯥꯏꯇꯦ꯫ ꯑꯩꯈꯣꯏ ꯌꯥꯎꯕꯅꯤꯅ ꯁꯤꯕ ꯈꯣꯠꯄ ꯇꯧꯕꯤꯒꯅꯨ, ꯂꯣ ꯂꯩꯔꯤ ꯂꯩꯕꯥꯛꯁꯤꯀꯣ, ꯑꯗꯨꯝ ꯌꯥꯅ ꯌꯥꯅꯕ ꯇꯧꯔ ꯂꯣꯏꯔꯦ꯫ ꯃꯌꯥꯝꯁꯨ ꯌꯥꯎꯖꯔꯛꯀꯅꯤ ꯑꯗꯨꯝꯀꯣ, ꯁꯥꯏꯠ ꯁꯥꯏꯠꯇꯒꯤ ꯑꯉꯝꯕ ꯑꯗꯨꯝ ꯃꯇꯦꯡ ꯄꯥꯡꯖꯔꯛꯀꯅꯤ꯫ ꯑꯗꯣ ꯇꯧꯕ ꯌꯥꯕ ꯔꯥꯏꯠꯐꯨꯜ ꯀ꯭ꯂꯦꯝꯅꯤ꯫ ꯔꯥꯏꯠꯐꯨꯜ ꯀ꯭ꯂꯦꯝꯗꯨ ꯐꯖꯅ ꯆꯠꯊꯔꯣ꯫ ꯄ꯭ꯔꯣꯕꯦꯁꯟ ꯄꯦꯔꯤꯌꯗꯁꯨ ꯂꯩꯔꯝꯗꯧ ꯃꯥꯟꯗꯦ ꯑꯩꯅ ꯈꯟꯕꯗ, ꯌꯥꯎꯔꯝꯃꯣꯏꯕ ꯀꯩꯁꯨ ꯀꯣ꯫ ꯍꯥꯏꯗꯤ ꯅꯩꯁꯜꯂꯒ ꯂꯧꯈ꯭ꯔꯕ ꯊꯕꯛꯅꯦꯕꯀꯣ꯫ ꯅꯩꯁꯜꯂꯒ ꯂꯧꯔꯒ, ꯅꯩꯁꯜꯂꯒ ꯂꯧꯔꯃꯤꯅ ꯃꯣꯏꯗꯣ ꯁꯥꯔꯚꯤꯁ ꯏꯇꯧ ꯇꯧꯍꯟꯗꯅ ꯒꯥꯔꯗꯀꯨꯝꯕ ꯀꯔꯤꯒꯨꯝꯕ ꯃꯥꯏ ꯚꯤꯂꯦꯖꯇꯨꯗ, ꯂꯩꯀꯥꯏꯗꯒ ꯑꯩꯈꯣꯏ ꯒꯦꯠ ꯆꯪꯕꯗꯒ ꯆꯪꯉꯛꯏ ꯃꯤꯁꯤ ꯃꯤꯆꯝꯂꯥ ꯅꯠꯇ꯭ꯔꯒ ꯀꯔꯝꯕ ꯃꯤꯅꯣ ꯑꯥꯏꯗꯦꯟꯇꯤꯐꯥꯏꯒ ꯇꯧꯅꯕ ꯑꯗꯨꯃꯥꯏꯅ ꯑꯣꯏꯅ ꯁꯤꯖꯤꯟꯅꯈꯤꯗ꯭ꯔꯦꯕ꯫ ꯃꯣꯏ ꯁꯤꯖꯤꯟꯅꯩꯁꯤꯗꯤ ꯄꯨꯔꯥ police, heavy duty, sensitive area ꯊꯥꯖꯤꯜꯂꯛꯑꯕꯅꯤ꯫ ꯂꯥꯟ ꯀꯥꯞꯅꯕꯒꯤ ꯁ꯭ꯋꯥꯏꯗꯁꯨ ꯂꯩꯒꯨꯝ ꯇꯧꯕꯅꯤ VDFꯁꯦ꯫ ꯃꯣꯏꯅ ꯂꯩꯇꯕ ꯖꯒꯥ ꯂꯩꯇ꯭ꯔꯦ꯫ ꯁꯤꯅ VDFꯅꯤ, ꯁꯤꯅ ꯄꯨꯂꯤꯁꯅꯤ, ꯁꯤꯅ ꯀꯩꯅꯣꯅꯤꯁꯦ ꯃꯤꯆꯝꯅ ꯈꯥꯏꯗꯣꯛꯄ ꯉꯝꯃꯔꯣꯏ꯫ ꯆꯪꯁꯤꯜꯂꯒ ꯄꯥꯝꯕꯣꯝꯗ ꯌꯦꯡꯉꯨꯗꯨ ꯃꯉꯥꯏ, ꯉꯁꯥꯏ ꯄꯥꯝꯕꯣꯝꯗ ꯀꯩ ꯊꯥꯒꯦ ꯍꯪꯉꯤꯗꯣ꯫ ꯍꯥꯏꯗꯤ ꯃꯥꯏ ꯗ꯭ꯌꯨꯇꯤ ꯆꯞ ꯃꯥꯟꯅꯈ꯭ꯔꯦꯕ꯫ ꯗ꯭ꯌꯨꯇꯤ ꯆꯞ ꯃꯥꯟꯅꯕꯅꯤꯅ ꯑꯩꯅ ꯈꯟꯕꯗ ꯃꯣꯏꯁꯤ ꯔꯤꯒꯨꯂꯔꯥꯏꯁ ꯇꯧꯕꯤꯔꯣ, ꯔꯤꯒꯨꯂꯔ ꯐꯣꯔꯁ ꯑꯣꯏꯅ ꯃꯣꯏꯁꯤ ꯂꯧꯕꯤꯔꯣ꯫ ꯂꯧꯕꯤꯔꯒ ꯑꯩꯈꯣꯏ ꯀꯥꯁꯃꯤꯔ ꯀꯔꯤꯒꯤ ꯑꯩꯈꯣꯏꯅ ꯄꯥꯕꯗ, ꯑꯗꯨꯅꯅꯦ ꯑꯩꯅ ꯑꯦꯛ ꯁꯦꯝꯃꯣ ꯍꯥꯏꯁꯦ꯫ ꯂꯥꯁꯇ ꯂꯣꯗꯨ ꯂꯣꯏ ꯂꯥꯛꯀꯗꯣꯏꯅꯦ꯫ ꯂꯣꯁꯤ ꯅꯤꯡꯊꯤꯖꯅ ꯁꯦꯝꯃꯝꯗ꯭ꯔꯦ꯫ ꯉꯁꯥꯏꯗꯨ ꯑꯦꯄ꯭ꯂꯥꯏ ꯇꯧꯕꯩ ꯋꯥꯅꯦꯕ, ꯄꯨꯂꯤꯁ ꯑꯦꯛꯇꯨ ꯑꯦꯄ꯭ꯂꯥꯏ ꯇꯧꯏ ꯍꯥꯏꯕꯅꯤ ꯑꯩꯈꯣꯏꯅ ꯍꯥꯏꯁꯦ꯫ ꯑꯁꯦꯡꯕꯗꯤ VDFꯀꯤ ꯑꯣꯏꯅ ꯑꯦꯛ ꯑꯃ ꯁꯦꯝꯕꯤꯔꯗꯤꯅꯦ ꯈ꯭ꯋꯥꯏ ꯐꯗꯧꯅꯤ꯫ ꯑꯗꯨꯅ ꯆꯇꯤꯁꯒꯔꯒꯤ ꯃꯣꯗꯦꯜꯁꯦ, Chhattisgarh Auxiliary Armed Police Force ꯍꯥꯏꯁꯦ, ꯇꯣꯂꯣꯞꯀꯤ ꯄꯦ ꯁ꯭ꯇ꯭ꯔꯛꯆꯔꯁꯨ ꯃꯣꯏ ꯒꯣꯔꯃꯦꯟ ꯅꯣꯇꯤꯁ ꯊꯣꯛꯏ, ꯑꯗꯒꯤ 7 ꯄꯦ, 6 ꯄꯦ ꯐꯖꯅ ꯇꯧꯏ꯫ ꯑꯗꯣ ꯃꯣꯏꯒꯤꯗ ꯐꯖꯔꯤꯁꯦ, ꯃꯥꯅ ꯇꯧꯒꯗꯕ ꯊꯕꯛ ꯑꯁꯤ ꯑꯦꯛꯁꯤꯗ ꯌꯥꯎꯋꯦꯕ꯫ ꯑꯦꯛꯁꯤꯗ ꯌꯥꯎꯔꯤꯁꯤ maintaining public peace order, preserving internal security, patrolling sensitive area, gathering intelligence, ꯑꯗꯩ ꯄꯕ꯭ꯂꯤꯛ ꯄ꯭ꯔꯣꯄꯔꯇꯤ, ꯑꯗꯨꯗꯨ ꯐꯖꯅ ꯃꯥꯏ ꯗ꯭ꯌꯨꯇꯤꯁꯤ ꯄꯤꯔꯦ꯫ ꯑꯗꯩ ꯑꯣꯔꯒꯅꯥꯏꯖꯦꯁꯟ ꯁ꯭ꯇ꯭ꯔꯛꯆꯔ, ꯃꯤ ꯀꯌꯥ ꯍꯥꯞꯀꯅꯤ, ꯑꯗꯨ ꯔꯦꯡꯅ ꯀꯃꯥꯏꯅ ꯇꯧꯒꯅꯤ, ꯂꯣꯏꯅ ꯏꯔꯦ ꯑꯦꯛꯁꯤꯗ꯫ ꯑꯗꯒꯤꯗꯤ ꯃꯥꯒꯤ VDFꯀꯤ ꯔꯤꯇꯥꯌꯔꯃꯦꯟ ꯌꯥꯎꯔꯝꯃꯣꯏ ꯁꯤꯗꯩꯗ, 55 ꯏꯌꯥꯔ ꯌꯧꯔꯒꯗꯤ ꯃꯥꯁꯦ ꯊꯕꯛꯇꯒꯤ ꯄꯣꯊꯥꯒꯅꯤ ꯋꯤꯠ ꯑꯩꯈꯣꯏꯒꯤ ꯔꯤꯇꯥꯌꯔꯃꯦꯟ ꯕꯦꯅꯤꯐꯤꯠ꯫ ꯃꯤꯁꯦ, ꯃꯤꯒꯤ ꯁꯥꯔꯚꯤꯁ ꯇꯧꯕ, ꯒꯣꯔꯃꯦꯟ ꯁꯥꯔꯚꯤꯁ ꯇꯧꯕꯒꯤ, ꯑꯗꯒꯤ ꯁꯥꯔꯚꯤꯁ ꯇꯧꯕꯒꯤ ꯈ꯭ꯋꯥꯏꯗꯒꯤ ꯃꯔꯨ ꯑꯣꯏꯁꯦ ꯀꯩꯅꯣ? ꯖꯣꯕ ꯁꯦꯀ꯭ꯌꯨꯔꯤꯇꯤ, ꯑꯗꯨꯒ ꯔꯤꯇꯥꯌꯔꯃꯦꯟ ꯕꯦꯅꯤꯐꯤꯠ꯫ ꯍꯌꯦꯡ ꯊꯕꯛ ꯇꯣꯛꯑꯀꯥꯟꯗ, ꯑꯗꯨꯅꯤ ꯗꯤꯒꯅꯤꯇꯤ ꯍꯥꯏꯁꯦ꯫ ꯑꯩ ꯊꯕꯛ, ꯑꯩꯁꯦ ꯑꯣꯖꯥ ꯑꯣꯏꯔꯅꯤ, ꯑꯩꯁꯦ ꯃꯟꯇ꯭ꯔꯤꯐꯥꯎꯗ ꯇꯣꯂꯣꯞ ꯐꯪꯉꯤꯁꯦ ꯀꯩꯅꯣ? MLA ꯃꯟꯇ꯭ꯔꯤ ꯇꯣꯂꯣꯞ ꯐꯪꯉꯤꯕ, MP ꯇꯣꯂꯣꯞ ꯐꯪꯉꯤꯕ, ꯖꯖ ꯃꯌꯥꯝ ꯇꯣꯂꯣꯞ ꯐꯪꯉꯤꯕ ꯀꯩꯅꯣ ꯍꯥꯏꯗ, ꯃꯥꯗꯣ ꯁꯥꯔꯚꯤꯁꯇꯨ ꯂꯣꯏꯔꯀꯥꯟꯗ ꯃꯥꯅ ꯍꯤꯡꯖꯔꯤꯕ ꯂꯥꯏꯐꯀꯤ ꯁ꯭ꯇꯦꯟꯗꯔꯗꯣ ꯑꯗꯨꯗ ꯑꯗꯨꯝ ꯍꯤꯡꯅꯕꯅꯦꯕ ꯁꯤꯗ꯭ꯔꯤꯐꯥꯎꯗ꯫ ꯑꯗꯨꯁꯤ ꯖꯣꯕ ꯁꯦꯀꯨꯔꯤꯇꯤ, ꯔꯤꯇꯥꯌꯔꯃꯦꯟꯠ ꯕꯦꯅꯤꯐꯤꯠꯁꯤ ꯄꯤꯕ ꯑꯃ ꯆꯪꯉꯦꯕ꯫ ꯍꯦꯜꯊꯀꯤ ꯅꯥꯔꯦ ꯌꯦꯛꯂꯣ, ꯏꯃꯨꯡꯒꯤ ꯐꯦꯃꯤꯂꯤꯒꯤ ꯃꯇꯨ ꯃꯆꯥꯒꯤ ꯀꯩꯒꯤ ꯑꯅꯥꯕꯗꯨ ꯐꯪꯉꯔꯣꯏ꯫ ꯁꯤ ꯃꯤꯒꯤ ꯑꯦꯛꯁꯤꯗꯗꯤ employment, housing and medical facility ꯄꯤꯔꯤꯑꯕ ꯃꯤꯒꯤ ꯂꯣꯏꯕ꯫ ꯁꯨꯃꯥꯏꯅ ꯇꯧꯗꯅ ꯌꯥꯝꯅ ꯁꯤꯁꯇꯦꯃꯦꯇꯤꯛ ꯅꯥꯏꯅ ꯇꯧꯕꯤꯒꯗꯕꯅꯤ꯫ ꯑꯩꯈꯣꯏ ꯁꯤꯗ ꯅꯩꯁꯜꯂꯒ ꯀꯦꯕꯤꯅꯦꯠꯅ ꯀꯩꯅ ꯔꯥꯏ ꯑꯃ ꯇꯥꯔꯝꯕ ꯑꯗꯨꯅꯤ, ꯔꯥꯏꯗꯨꯁꯨ ꯑꯝꯇ ꯇꯧꯗꯣꯏ ꯋꯥꯔꯤꯅꯦꯕꯀꯣ꯫ ꯃꯇꯝ ꯃꯇꯝꯗꯨꯒꯤ ꯏꯔꯥꯡ ꯀꯜꯂꯦ, ꯔꯥꯏ ꯑꯃ ꯇꯥꯊꯣꯛꯑꯣ ꯀꯥꯏ, ꯑꯗꯨꯒ ꯑꯗꯨꯝ ꯊꯣꯛ ꯊꯣꯛ ꯇꯧꯔꯁꯤ ꯀꯥꯏꯅ ꯑꯗꯨꯃꯥꯏꯅ ꯊꯣꯛ ꯊꯣꯛꯄ ꯇꯧꯕꯒꯤ ꯂꯩꯕꯥꯛ ꯈꯣꯡꯉꯥꯛꯁꯤꯁꯨ ꯇꯧꯕꯤꯗꯕ, ꯌꯥꯝ ꯌꯥꯝ ꯁꯤꯁꯇꯦꯃꯦꯇꯤꯛ ꯅꯥꯏꯅꯀꯣ꯫ ꯃꯣꯏꯁꯨ ꯃꯤꯅꯤꯗꯅ, VDF also human ꯕꯤꯡꯅꯤ꯫ ꯃꯣꯏꯁꯨ ꯄꯨꯂꯤꯁꯅ ꯇꯧꯕ ꯃꯊꯧꯗꯨꯒ ꯆꯞ ꯃꯥꯟꯅꯅ ꯇꯧꯔꯤ꯫ ꯑꯗꯨ ꯇꯧꯕꯅꯤꯅ ꯃꯣꯏꯁꯨ ꯀꯃꯥꯏꯅ ꯇꯧꯅ ꯃꯣꯏꯁꯨ ꯔꯤꯒꯨꯂꯔ ꯐꯣꯔꯁꯇ ꯌꯥꯎꯍꯟꯒꯗꯒꯦ ꯍꯥꯏꯕ ꯋꯥꯈꯜꯂꯣꯟꯁꯦ ꯀꯣꯛ ꯑꯃ ꯁꯥꯟꯅꯕ ꯑꯃ ꯆꯪꯉꯦ ꯁ꯭ꯇꯦꯠꯅ꯫ ꯑꯗꯨꯒ VDFꯀꯤ 10,000, 20,000ꯒꯤꯗꯃꯛꯇ ꯃꯤꯅꯤꯁꯇ꯭ꯔꯤ ꯑꯣꯐ ꯍꯣꯝ ꯑꯦꯐꯤꯌꯥꯔꯅ ꯂꯨꯄꯥ ꯀꯔꯣꯔ ꯈꯔ ꯄꯤꯔꯛꯄ, I think no problem, problem ꯀꯩꯝ ꯅꯠꯇꯦꯀꯣ꯫ ꯑꯗꯨ ꯑꯩꯈꯣꯏꯗ ꯀꯔꯣꯔ ꯀꯩꯅꯣ 150ꯒ ꯄꯤꯔꯒ, VDF ꯀꯌꯥ ꯀꯔꯣꯔ ꯈꯔ ꯄꯤꯔꯛꯈꯤꯗꯥꯏ ꯃꯃꯥꯡꯗ? ꯀꯔꯣꯔ ꯈꯔ ꯄꯤꯔꯛ, ꯀꯔꯣꯔ 100, 150 ꯄꯤꯔꯒ ꯑꯗꯨꯗ ꯍꯔꯥꯎꯅ ꯀꯔꯣꯔ 500, 1000 ꯄꯤꯔꯛꯄ ꯌꯥꯅꯤ, ꯀꯩꯁꯨ ꯂꯩꯕ ꯄꯣꯠ ꯅꯠꯇꯦꯕ꯫ ꯀꯥꯁꯃꯤꯔꯗ ꯄꯤꯔꯤꯕꯀꯣ, ꯆꯇꯤꯁꯒꯔꯗ ꯄꯤꯔꯤ꯫ ꯑꯗꯨꯃꯥꯏꯅ ꯇꯧꯗꯅ ꯌꯥꯝ ꯂꯥꯏꯅ ꯇꯧꯕ ꯌꯥꯏ ꯑꯩ ꯋꯥꯈꯜꯗ꯫ ꯃꯤꯒꯤꯗꯤ 55 ꯌꯔꯁ ꯇꯧꯔꯒꯗꯤ ꯁꯥꯔꯚꯤꯁꯀꯤ ꯔꯤꯇꯥꯌꯔꯃꯦꯟꯠꯒ ꯄꯤꯔꯤ, ꯑꯗꯒꯤ ꯍꯦꯟꯗꯣꯛꯇꯅ ꯀꯩ ꯀꯩꯅꯣ ꯌꯥꯝ ꯌꯥꯎꯔꯤꯅꯦ ꯃꯣꯏꯗꯤ꯫ Eligible to the appointment to the post of constable, state police ꯀꯥꯏꯅ ꯉꯁꯥꯏ ꯑꯩꯈꯣꯏ ꯀꯦꯕꯤꯅꯦꯠ ꯇꯧꯈꯤꯕꯗꯣ, ꯑꯗꯨꯃꯥꯏꯅ ꯃꯤꯒꯤꯗꯤ ꯑꯦꯛꯁꯤꯅ ꯇꯧꯔꯒ ꯂꯩꯈ꯭ꯔꯦꯕ ꯃꯤꯒꯤꯗꯤ꯫ ꯑꯗꯨꯃꯥꯏꯅ ꯇꯧꯅ ꯑꯩꯈꯣꯏꯒꯤꯗꯤ ꯂꯣꯁꯦ ꯀ꯭ꯂꯤꯌꯥꯔ ꯑꯣꯏꯔꯝꯗꯕ꯫ ꯂꯣꯁꯦ ꯀ꯭ꯂꯤꯌꯥꯔ ꯑꯣꯏꯔꯝꯗꯕꯒꯤ ꯁꯣꯏꯕꯁꯤꯅ ꯀꯩꯅꯣ ꯀꯥꯟꯗ SPꯅꯒ ꯊꯕꯛꯀ ꯄꯥꯛ ꯂꯧꯊꯣꯛꯇꯅ ꯇꯧꯔꯤꯁꯦ꯫ SPꯅꯒ ꯑꯗꯒꯤ ꯄꯨꯂꯤꯁꯀꯤ ꯀꯩꯅꯣꯗꯨꯅ ꯍꯥꯏꯔꯦ ꯆꯠꯇ ꯌꯥꯗꯕꯒꯤ ꯇꯥꯏꯞꯇꯒ ꯇꯧꯔꯤꯁꯦ꯫ ꯂꯣꯗꯨ ꯀ꯭ꯂꯤꯌꯥꯔ ꯑꯣꯏꯔꯝꯗ꯭ꯔꯦ꯫ ꯃꯣꯏꯒꯤ ꯁꯥꯔꯚꯤꯁ ꯀꯟꯗꯤꯁꯟ, ꯃꯣꯏꯅ ꯇꯧꯒꯗꯕ ꯗ꯭ꯌꯨꯇꯤꯁꯤꯒꯤ ꯈꯔ ꯈꯔꯗꯤ ꯊꯣꯛꯑꯦ, ꯃꯔꯛ ꯃꯔꯛꯇ ꯌꯥꯎꯔꯛꯑꯦ, ꯌꯥꯎꯔꯒ ꯐꯖꯅ ꯀ꯭ꯂꯤꯌꯥꯔ ꯑꯣꯏꯅ ꯊꯝꯕꯤꯔꯝꯗ꯭ꯔꯦꯕꯀꯣ꯫ ꯑꯗꯨꯅ ꯑꯩꯅ ꯈꯟꯕꯗ ꯍꯟꯗꯛꯁꯦ ꯑꯗꯨꯝ ꯗꯦꯃꯣꯀ꯭ꯔꯦꯇꯤꯀꯦꯂꯤ ꯆꯪꯁꯤꯜꯂꯨ, ꯏꯍꯧ ꯆꯪꯕꯗ ꯗꯦꯃꯣꯀ꯭ꯔꯦꯇꯤꯀꯦꯂꯤ ꯆꯪꯕꯤꯌꯨꯀꯣ꯫ ꯌꯥꯝꯅ ꯐꯣꯔꯁꯐꯨꯜ ꯑꯣꯏꯕ, ꯕꯟ ꯇꯧꯕ, ꯃꯤ ꯐꯨꯕ, ꯅꯨꯡ ꯊꯣꯝꯕꯒꯤ ꯊꯕꯛꯁꯤ ꯑꯗꯨꯝ ꯇꯣꯛꯄꯤꯔꯣ꯫ ꯑꯗꯨ ꯇꯧꯔꯒꯗꯤ ꯁꯞꯄꯣꯔꯠ ꯋꯥꯠꯂꯛꯀꯅꯦꯕ꯫ ꯗꯦꯃꯣꯀ꯭ꯔꯦꯇꯤꯀꯦꯂꯤ ꯇꯧꯕ, ꯑꯗꯨꯒ ꯁꯔꯀꯥꯔꯁꯤꯁꯨ ꯑꯩꯈꯣꯏꯒꯤ ꯃꯄꯤ ꯃꯄꯥꯅꯤꯗꯅ, they are elected by us, ꯑꯩꯈꯣꯏꯅ ꯏꯂꯦꯛ ꯇꯧꯔ ꯈꯟꯈꯤꯕꯅꯤ꯫ ꯑꯗꯨꯅ ꯏꯂꯦꯛ ꯇꯧꯕꯁꯦ ꯑꯐꯕ ꯃꯤ ꯈꯜꯂꯣ, ꯑꯗꯨꯒ ꯌꯥꯝ ꯐꯖꯅ ꯍꯥꯏꯇꯥꯔꯦ, ꯅꯣꯏꯅ ꯂꯧꯈꯤꯕ ꯀꯦꯕꯤꯅꯦꯠꯅ ꯂꯧꯕ ꯗꯤꯁꯤꯖꯟꯗꯨꯕꯨ ꯍꯧꯖꯤꯛꯐꯥꯎꯗꯤ ꯀꯛꯇ꯭ꯔꯤ꯫ ꯀꯦꯕꯤꯅꯦꯠ ꯑꯃꯅ ꯀꯛꯄꯗꯤ ꯌꯥꯏ, ꯀꯔꯤꯝ ꯀꯛꯇ꯭ꯔꯤꯕꯀꯣ꯫ 10%ꯀꯤ ꯀꯔꯤꯒꯤ ꯗꯥꯏꯔꯦꯛ ꯔꯤꯀ꯭ꯔꯨꯠꯃꯦꯟ ꯂꯩꯔꯤ, ꯑꯗꯩ 8 ꯏꯌꯥꯔ ꯐꯥꯔꯒꯅ ꯀꯩꯅꯤꯒ ꯀꯣꯔꯄꯣꯔꯦꯜ ꯀꯥꯅꯤ, 16 ꯏꯌꯥꯔ ꯀꯥꯔꯒꯅ ꯁꯔꯖꯟ ꯀꯥꯅꯤ ꯀꯥꯏ ꯑꯃꯠꯇ ꯀꯥꯗ꯭ꯔꯦ꯫ PDF ꯂꯩꯈꯤꯗꯕꯁꯨ ꯌꯥꯎꯔꯦ ꯍꯥꯏ, ꯄꯣꯄꯤ ꯄꯣꯔꯥꯡ ꯀꯩꯅꯣ ꯀꯛꯄ ꯆꯠꯄꯗ꯫ ꯇꯧꯔꯤꯕ ꯊꯕꯛꯁꯦ ꯐꯖꯅ ꯁꯦꯟꯁꯤꯇꯤꯞ ꯑꯦꯔꯤꯌꯥꯗ ꯁꯤꯒꯤ ꯀꯔꯤ ꯕꯐꯔ ꯕꯔꯥꯡ ꯑꯗꯨꯋꯥꯏꯗꯒꯁꯨ ꯌꯥꯝ, ꯕꯐꯔ ꯖꯣꯟ ꯑꯩꯈꯣꯏꯅ ꯍꯥꯏꯕ ꯅꯨꯡꯉꯥꯏꯇꯕ ꯑꯗꯨꯅꯤ, ꯕꯐꯔ ꯕꯔꯥꯡ ꯍꯥꯏꯖꯤꯜꯂꯤꯁꯤꯅꯤ, ꯂꯣꯗ ꯌꯥꯗꯕ ꯄꯣꯠꯅꯦꯕꯀꯣ꯫ ꯑꯗꯨꯅ ꯑꯗꯨꯋꯥꯏꯗꯒꯁꯨ ꯂꯩꯔꯤ ꯃꯣꯏꯁꯦ꯫ ꯑꯩꯅ ꯈꯟꯕꯗ ꯃꯣꯏ ꯂꯩꯕꯥꯛꯀ ꯅꯤꯡꯕ ꯀꯥꯡꯕꯨꯅꯤ ꯃꯣꯏꯁꯦ, ꯄꯦꯇ꯭ꯔꯤꯌꯣꯇꯤꯛ, ꯁꯦꯟꯁ ꯑꯣꯐ ꯄꯦꯇ꯭ꯔꯤꯌꯣꯇꯤꯖꯝꯒ ꯂꯩꯕ꯫ ꯃꯣꯏ ꯇꯣꯂꯣꯞꯁꯤꯒ ꯍꯥꯏꯔꯒꯗꯤ ꯊꯕꯛ ꯁꯨꯕ ꯀꯥꯏ ꯃꯌꯨꯝꯗ ꯂꯩ ꯌꯥꯕꯖꯥꯠꯅꯤꯗ꯫ 10,000ꯅꯕꯨ, 10,000ꯅ ꯆꯧꯀꯤꯗꯥꯔꯒꯤ ꯇꯣꯂꯣꯞꯄꯨ ꯌꯧꯄꯣꯠꯇꯦꯃꯤ꯫ ꯈꯔ ꯑꯆꯧꯕ ꯕꯤꯜꯗꯤꯡ ꯑꯃꯒꯤ ꯆꯧꯀꯤꯗꯥꯔꯗꯣ ꯑꯗꯨꯐꯥꯎꯗ 20,000, 15,000 ꯐꯪꯉꯦꯕ꯫ ꯑꯗ ꯑꯩꯅ ꯈꯟꯕꯗ ꯃꯣꯏꯒꯤ ꯇꯣꯂꯣꯞꯁꯤꯒ ꯍꯥꯏꯔꯗꯤ ꯃꯣꯏꯁꯦ ꯊꯕꯛ ꯀꯩꯇꯧ ꯇꯧꯗꯅ ꯑꯗꯨꯝ ꯀꯣꯏꯆꯠ ꯆꯠꯇꯅ ꯂꯩꯔ ꯀꯥꯗ꯭ꯔꯁꯨ ꯌꯥꯕꯖꯥꯠꯅꯤ꯫ ꯑꯗꯨ ꯃꯣꯏ ꯐꯖꯅ ꯀꯥꯔꯤ, ꯐꯖꯅ ꯊꯕꯛ ꯀꯥꯗꯕ ꯑꯦꯛꯁꯟ ꯂꯧꯕꯤꯌꯨꯀꯣ, ꯑꯦꯁ ꯄꯔ ꯁꯥꯔꯚꯤꯁ ꯔꯨꯜ꯫ ꯑꯗꯨꯒ ꯂꯣꯒꯤ ꯃꯇꯨꯡ ꯏꯟꯅ ꯃꯥꯒꯤ ꯅꯦꯒ꯭ꯂꯤꯖꯦꯟꯁ ꯗ꯭ꯌꯨꯇꯤ ꯊꯕꯛ ꯑꯦꯛꯁꯟ ꯂꯧ꯫ ꯃꯣꯏꯅ ꯇꯧꯔꯤꯕ ꯃꯊꯧꯁꯤꯒ ꯍꯥꯏꯔꯒꯗꯤ ꯑꯩꯅ ꯈꯟꯕꯗ ꯃꯣꯏꯁꯦ ꯑꯩꯈꯣꯏꯅ ꯄ꯭ꯔꯃꯣꯠ ꯇꯧꯕ, ꯑꯗꯨꯒ VDFꯁꯦ ꯑꯌꯥꯝꯕꯅ ꯑꯩꯈꯣꯏꯒꯤ ꯅꯍꯥ ꯉꯥꯛꯇ ꯑꯣꯏꯕꯅꯤꯅꯀꯣ, ꯏꯅꯔꯖꯦꯇꯤꯛ ꯑꯣꯏꯕ, ꯌꯥꯝꯅ ꯊꯕꯛ ꯇꯧꯕꯗ ꯌꯥꯝ ꯇꯧꯅꯤꯡꯕ ꯃꯇꯝꯅꯦ ꯃꯣꯏꯁꯦ꯫ ꯑꯗꯨ ꯁꯤꯒꯤ ꯃꯇꯝꯁꯦ ꯃꯥꯡꯍꯟꯕꯤꯗꯕ꯫ ꯑꯗꯨꯒ ꯈ꯭ꯋꯥꯏ ꯕꯦꯁꯇ ꯍꯧꯖꯤꯛꯀꯤ ꯂꯣ ꯑꯃ, ꯑꯦꯛ ꯑꯃ ꯄꯥꯁ ꯇꯧꯕꯤꯕ, ꯕꯦꯁꯇꯤ ꯁ꯭ꯇꯦꯠ ꯒꯚꯔꯟꯃꯦꯟꯠꯅ꯫ ꯁꯤ ꯄꯥꯔꯂꯤꯌꯥꯃꯦꯟꯠ ꯇꯧꯗꯧ ꯅꯠꯇꯦꯀꯣ, ꯁꯤꯗꯤ law and public order and ꯑꯩꯈꯣꯏꯒꯤ ꯂꯣ ꯑꯦꯟ ꯑꯣꯔꯗꯔꯁꯦ, ꯄꯨꯂꯤꯁ, ꯄꯕ꯭ꯂꯤꯛ ꯑꯣꯔꯗꯔꯒ ꯄꯨꯂꯤꯁꯀ, ꯂꯣ ꯑꯦꯟ ꯑꯣꯔꯗꯔꯗꯤ ꯌꯥꯎꯗꯦ꯫ ꯄꯕ꯭ꯂꯤꯛ ꯑꯣꯔꯗꯔꯅ ꯅꯝꯕꯔ 1ꯗ ꯂꯩꯅꯤ, ꯑꯗꯨꯒ ꯄꯨꯂꯤꯁ ꯍꯥꯏꯁꯤꯅ ꯂꯤꯁ ꯅꯝꯕꯔ 2ꯗ꯫ ꯀꯥꯏ ꯌꯥꯎꯗꯣꯏꯅꯣ? 7 ꯁꯦꯗꯨꯜ ꯑꯣꯐ ꯏꯟꯗꯤꯌꯟ ꯀꯣꯟꯁꯇꯤꯇ꯭ꯌꯨꯁꯟꯒꯤ 7 ꯁꯦꯗꯨꯜ ꯌꯥꯎꯕꯅꯦꯕꯀꯣ꯫ Union list, state list, concurrent list꯫ State ꯂꯤꯁꯇꯨꯒꯤ number 1ꯗꯅ public order, number 2ꯗꯅ police. ꯁꯤꯗꯤ ꯄꯨꯂꯤꯁꯀꯤ ꯄꯥꯔꯠ ꯑꯃꯅꯤ, ꯄꯕ꯭ꯂꯤꯛ ꯑꯣꯔꯗꯔꯒꯤ ꯄꯥꯔꯠ ꯑꯃꯅꯦꯕ꯫ ꯁꯤ ꯑꯥꯗ ꯆꯠꯇꯅ ꯋꯥꯅꯣꯝꯕꯗꯧ ꯅꯠꯇꯦ꯫ ꯍꯧꯖꯤꯛ ꯑꯦꯁꯦꯝꯕ꯭ꯂꯤ ꯂꯩꯇꯦ, ꯂꯩꯇ꯭ꯔꯕꯅꯤꯅ ꯀꯩꯅꯣꯅ, ꯄ꯭ꯔꯁꯤꯗꯦꯟꯠꯅ ꯑꯣꯔꯗꯤꯅꯥꯟꯁ ꯑꯃ ꯄꯥꯁ ꯇꯧ ꯇꯥꯔꯦ, ꯇꯧꯒꯦ ꯍꯥꯏꯔꯒꯅ꯫ ꯑꯗꯨ ꯃꯇꯝ ꯈꯔꯒꯤ ꯋꯥꯅꯤ, PRꯁꯨ ꯂꯩꯕꯗꯤ ꯌꯥꯄꯣꯠꯇꯦ꯫ PRꯁꯤ ꯃꯦꯛꯁꯤꯃꯝꯗ ꯆꯍꯤ 3ꯅꯤ, ꯃꯦꯛꯁꯤꯃꯝ ꯐꯥꯗ꯭ꯔꯁꯨ ꯁꯔꯀꯥꯔ ꯁꯦꯝꯃꯅꯤꯒ ꯍꯥꯏꯕꯅꯤ꯫ ꯁꯦꯝꯃꯛꯑꯒꯗꯤ ꯄꯣꯄꯨꯂꯔ ꯒꯚꯔꯟꯃꯦꯟꯠ ꯂꯥꯛꯇꯥꯔꯒꯗꯤ ꯑꯦꯁꯦꯝꯕ꯭ꯂꯤꯗ ꯕꯤꯜ ꯑꯃ ꯄꯥꯁ ꯇꯧꯕꯤꯌꯨ ꯍꯥꯏꯔꯣꯕꯀꯣ꯫ ꯄꯥꯁ ꯇꯧꯔ ꯍꯧꯖꯤꯛꯀꯤ ꯆꯇꯤꯁꯒꯔ ꯃꯣꯗꯦꯜ ꯑꯣꯏꯕ ꯌꯥꯏ, ꯑꯇꯣꯞꯄ ꯑꯗꯩ ꯐꯕ ꯑꯣꯏꯕ ꯌꯥꯏ꯫ ꯑꯗꯨꯃꯥꯏꯅ ꯇꯧꯔꯒ ꯃꯣꯏ ꯁꯥꯔꯚꯤꯁ ꯀꯟꯗꯤꯁꯟ ꯐꯖꯅ ꯍꯥꯞꯇꯣꯏꯁꯦ꯫ ꯁꯥꯔꯚꯤꯁ ꯀꯟꯗꯤꯁꯟ ꯈ꯭ꯋꯥꯏ ꯐꯥꯔꯁ ꯁꯥꯔꯚꯤꯁꯁꯤ ꯔꯤꯒꯨꯂꯔ ꯇꯧꯊꯣꯛꯄꯤꯕ, ꯔꯤꯒꯨꯂꯔꯥꯏꯁ ꯇꯧꯕ ꯍꯥꯏꯁꯦ꯫ ꯁꯥꯔꯚꯤꯁꯁꯤ ꯔꯤꯒꯨꯂꯔꯥꯏꯁ ꯇꯧꯕ, ꯑꯗꯩ ꯃꯊꯪꯗ ꯁꯥꯔꯚꯤꯁ ꯀꯟꯗꯤꯁꯟ ꯐꯖꯅ ꯁꯦꯝꯕ, ꯑꯗꯨꯒ ꯃꯥꯒꯤ ꯂꯥꯏꯟ ꯑꯣꯐ ꯄ꯭ꯔꯃꯣꯁꯟ ꯐꯖꯅ ꯊꯝꯕ, ꯆꯍꯤ ꯑꯁꯨꯛ, ꯑꯗꯒꯤꯗꯤ ꯈꯔꯗꯤ ꯌꯥꯎꯔꯝꯃꯦ, ꯃꯇꯠ ꯃꯇꯠ ꯑꯣꯏꯅ ꯇꯧꯕ꯫ ꯀꯥꯁꯃꯤꯔꯒꯤ ꯂꯩ, ꯀꯥꯁꯃꯤꯔꯒꯤꯗꯤ ꯈꯔ ꯐꯖꯕ ꯋꯥꯠꯂꯦ꯫ ꯀꯥꯁꯃꯤꯔꯗꯨꯗꯒꯤ ꯏꯝꯄ꯭ꯔꯨꯞ ꯇꯧ ꯇꯥꯔꯦ꯫ ꯀꯥꯁꯃꯤꯔ ꯇꯣꯂꯣꯞ ꯌꯥꯝ ꯌꯥꯝꯗꯦ ꯃꯣꯏꯁꯨ꯫ ꯌꯥꯝꯗꯕꯅꯤ꯫ ꯆꯍꯤ 15 ꯇꯥꯇꯨꯛꯀ ꯇꯧꯔꯒ 18,000ꯒ ꯐꯪꯕ꯭ꯔꯥ ꯀꯩꯅꯣ ꯇꯧꯕꯅꯤ ꯀꯥꯁꯃꯤꯔꯒꯤꯗꯣ꯫ ꯑꯗꯨꯁꯨ ꯆꯨꯝꯗꯦ꯫ ꯑꯗꯨꯗꯤ ꯍꯣꯝ ꯒꯥꯔꯗꯅꯕꯨ ꯇꯣꯂꯣꯞ ꯍꯦꯜꯂꯦꯕꯀꯣ꯫ ꯌꯨꯅꯤꯚꯔꯁꯤꯇꯤꯒꯤ ꯍꯣꯝ ꯒꯥꯔꯗꯁꯤꯅꯕꯨ ꯇꯣꯂꯣꯞ ꯍꯦꯜꯂꯦꯕꯀꯣ꯫ ꯍꯣꯝ ꯒꯥꯔꯗ ꯀꯌꯥꯅꯣ? 17,000ꯂ 28, 24 ꯌꯧꯕꯅꯤ꯫ ꯃꯥꯏ ꯐꯪꯉ꯫ ꯑꯩꯁꯨ ꯍꯣꯝ ꯒꯥꯔꯗꯀꯤ ꯃꯣꯏꯒꯤ, ꯑꯩꯈꯣꯏ ꯌꯨꯅꯤꯚꯔꯁꯤꯇꯤꯒꯤ ꯀꯃꯤꯇꯤꯗꯨꯒꯤꯁꯨ ꯃꯦꯝꯕꯔꯅꯦꯕꯀꯣ꯫ ꯑꯗꯨꯅ ꯇꯣꯂꯣꯞ ꯍꯦꯟꯒꯠꯂꯨ ꯍꯥꯏꯅ ꯑꯩꯈꯣꯏꯅ ꯊꯥꯗꯅ ꯍꯦꯟꯒꯠꯈ꯭ꯔꯦꯕꯀꯣ꯫ ꯑꯗ ꯑꯩꯅ ꯈꯟꯕꯗ ꯁꯤ ꯍ꯭ꯌꯨꯃꯦꯟ, ꯑꯩꯗꯤ ꯌꯥꯝ ꯅꯨꯡꯉꯥꯏꯇꯦ, ꯍ꯭ꯌꯨꯃꯦꯟ ꯗꯤꯒꯅꯤꯇꯤꯗ ꯁꯣꯛꯄꯅꯦꯕ ꯁꯦ꯫ ꯗꯤꯒꯅꯤꯇꯤꯁꯤ ꯀꯔꯤꯝ, ꯗꯤꯒꯅꯤꯇꯤ ꯂꯩꯇ꯭ꯔꯒꯗꯤ ꯊꯕꯛ ꯇꯧꯕꯁꯨ ꯌꯥꯔꯣꯏ꯫ ꯃꯥꯅ ꯄꯨꯂꯤꯁꯅꯤ ꯍꯥꯏꯅ ꯅꯣꯡꯃꯩ ꯑꯃ ꯄꯥꯏꯔꯒ, VDF ꯅꯣꯡꯃꯩ ꯂꯣꯏ ꯄꯥꯏꯗꯅꯀꯣ, ꯅꯣꯡꯃꯩ ꯄꯥꯏꯔꯒ ꯑꯗꯒꯤꯗꯤ ꯃꯥꯅ ꯁꯟꯇ꯭ꯔꯤ ꯇꯧꯗꯅ ꯂꯩꯕꯥꯛꯀꯤ ꯂꯣ ꯑꯦꯟ ꯑꯣꯔꯗꯔ ꯉꯥꯛꯅꯕ ꯈꯣꯠꯅꯕ ꯇꯧꯕꯗꯨꯗ ꯃꯉꯣꯟꯗ ꯃꯕꯨꯛꯅꯤꯡꯗ ꯅꯨꯡꯉꯥꯏꯇꯕ ꯑꯃ ꯐꯥꯎꯔꯛꯀꯅꯦꯕ꯫ "ꯑꯦ, ꯑꯩꯅ ꯐꯪꯉꯤꯕ ꯇꯣꯂꯣꯞꯁꯤꯒ ꯑꯩꯅ ꯇꯧꯔꯤ ꯏꯊꯧꯁꯤꯒ ꯆꯥꯟꯅꯗꯦꯀꯣ" ꯍꯥꯏꯅ ꯈꯜꯂꯛꯄ ꯃꯇꯝꯗꯨꯗ ꯑꯗꯨꯅꯦꯕ ꯗꯤꯒꯅꯤꯇꯤ ꯁꯣꯛꯄ ꯍꯥꯏꯁꯦ꯫ ꯑꯗꯨ ꯃꯤꯅ ꯎꯁꯤꯠꯄꯤꯔꯔꯣꯏ꯫ "ꯑꯦ, ꯀꯩꯅꯣ ꯇꯣꯂꯣꯞ 10,000 ꯆꯥꯕ ꯅꯪꯕꯨ ꯌꯦꯡꯗꯦꯗ" ꯍꯥꯏꯔꯛꯄꯒꯤ ꯐꯤꯕꯝ ꯂꯥꯛꯀꯅꯤ꯫ ꯑꯗꯨ ꯃꯌꯥꯝ ꯑꯗꯨ ꯊꯣꯛꯍꯟꯕꯤꯒꯅꯨ꯫ ꯁꯔꯀꯥꯔꯅꯁꯨ ꯃꯣꯏꯅ ꯇꯧꯔꯤꯁꯦ ꯂꯩꯕꯥꯛ ꯅꯤꯡꯕꯅꯤꯅꯦ꯫ ꯇꯣꯂꯣꯞ ꯂꯨꯄꯥ 10,000ꯗꯨꯅꯕꯨ ꯅꯣꯡꯃꯩꯒ ꯀꯥꯞꯅꯔꯤ, ꯑꯗꯒꯤꯗꯤ ꯁꯤꯕꯁꯨ ꯌꯥꯎꯔꯤ, ꯑꯣꯟ ꯗ꯭ꯌꯨꯇꯤꯗ ꯁꯤꯕꯁꯨ ꯌꯥꯎꯔꯤ ꯍꯥꯏꯕꯅꯤꯗ꯫ ꯑꯗꯨꯒꯤ ꯄꯣꯠꯇꯨꯗꯤ ꯑꯥ ꯌꯧꯈ꯭ꯔꯦꯕ ꯋꯥꯔꯤꯁꯦ꯫ ꯑꯩꯅ ꯈꯟꯕꯗ ꯏꯔꯦꯁꯄꯦꯛꯇꯤꯞ ꯑꯣꯐ ꯇꯣꯂꯣꯞꯀꯤ ꯋꯥ ꯈꯟꯕꯤꯔꯅꯨ, ꯃꯣꯏ ꯁꯥꯔꯚꯤꯁꯁꯦ ꯔꯤꯒꯨꯂꯔ ꯇꯧꯕꯤꯕ, ꯔꯤꯒꯨꯂꯔꯥꯏꯁ ꯇꯧꯕꯤꯔꯣ꯫ ꯑꯗꯒꯤꯗꯤ ꯃꯥꯒꯤ ꯁꯥꯔꯚꯤꯁꯀꯤ ꯀꯩꯅꯣꯁꯦ, condition of, term and condition of, nature of service ꯀꯟꯗꯤꯁꯟꯁꯦ ꯐꯖꯅ ꯂꯦ ꯗꯥꯎꯟ ꯇꯧꯕꯤꯔꯣ꯫ ꯑꯗꯨꯒ ꯃꯥꯒꯤ ꯂꯥꯏꯟ ꯑꯣꯐ ꯄ꯭ꯔꯃꯣꯁꯟꯁꯦ ꯐꯖꯅ ꯁꯦꯝꯕꯤꯔꯣ꯫ ꯑꯗꯨꯒ ꯔꯤꯇꯥꯌꯔꯃꯦꯟ ꯕꯦꯅꯤꯐꯤꯠ, ꯃꯥ ꯔꯤꯇꯥꯌꯔ ꯇꯧꯔꯀꯥꯟꯗ ꯀꯔꯤ ꯕꯦꯅꯤꯐꯤꯠ ꯂꯧꯗꯣꯏꯅꯣ? ꯅꯦꯁꯅꯦꯜ ꯑꯩꯈꯣꯏ ꯄꯦꯟꯁꯟ ꯁ꯭ꯀꯤꯝꯗ ꯌꯥꯎꯗꯣꯔꯤꯕ꯭ꯔꯥ, ꯅꯠꯇ꯭ꯔꯒꯅ CPF ꯍꯥꯏꯗꯅ, ꯀꯟꯇ꯭ꯔꯤꯕ꯭ꯌꯨꯇꯔꯤ ꯄ꯭ꯔꯣꯚꯤꯗꯦꯟ ꯐꯟ ꯍꯥꯏꯅ ꯇꯪꯈꯥꯏ ꯇꯪꯈꯥꯏ ꯑꯩꯉꯣꯟꯗ, ꯃꯣꯏꯗꯒꯤ ꯇꯪꯈꯥꯏ ꯑꯃ, ꯒꯣꯔꯃꯦꯟ ꯇꯪꯈꯥꯏ ꯑꯃ ꯍꯥꯞ ꯄꯨꯂꯞ ꯍꯌꯦꯡ ꯐꯪꯖꯕ, ꯑꯗꯨꯃꯥꯏꯅ CPF ꯇꯧꯕꯤꯒꯦ ꯍꯥꯏꯕ꯭ꯔꯥ, ꯅꯠꯇ꯭ꯔꯒ ꯅꯦꯁꯅꯦꯜ ꯄꯦꯟꯁꯟ ꯐꯟꯗ ꯆꯪꯒꯦ, ꯄꯦꯟꯁꯟ ꯁ꯭ꯀꯤꯝꯗ ꯌꯥꯎꯒꯦ ꯍꯥꯏꯕ꯭ꯔꯥ, ꯅꯠꯇ꯭ꯔꯒ ꯊꯥꯏꯅ ꯄꯦꯟꯁꯟꯗꯨ ꯇꯧꯒꯦ ꯍꯥꯏꯕ꯭ꯔꯥ, ꯀꯩꯅꯣꯝꯃꯗꯤ ꯇꯧꯗ ꯌꯥꯔꯣꯏ ꯃꯣꯏꯁꯦ꯫ ꯑꯗꯨꯒ ꯑꯣꯟ ꯁꯥꯔꯚꯤꯁꯇ ꯃꯥ ꯂꯩꯇꯕ ꯈꯣꯠꯇꯕ ꯌꯥꯎꯔꯒꯁꯨ ꯃꯗꯨꯒꯤ ꯕꯦꯅꯤꯐꯤꯠ ꯃꯌꯥꯝ ꯑꯃ ꯒꯣꯔꯃꯦꯟ ꯁꯥꯔꯚꯤꯁ ꯃꯌꯥꯝꯅ ꯄꯤꯕꯤꯔꯤꯁꯦ, ꯑꯗꯨꯝ ꯄꯤꯗ꯭ꯔꯒꯁꯨ 80%, 70% ꯂꯩꯗꯅꯀꯣ, ꯑꯗꯨ ꯄꯤꯕꯤꯕ ꯑꯃ ꯆꯪꯉꯤ꯫ ꯅꯠꯇ꯭ꯔꯒꯗꯤ ꯃꯣꯏꯁꯦ ꯂꯥꯁꯇ ꯃꯤ ꯑꯣꯏꯔꯔꯣꯏ꯫ ꯍꯧꯖꯤꯛ ꯍꯥꯏꯁꯦ ꯑꯁꯝꯕꯤꯗ ꯁꯨꯄ꯭ꯔꯤꯝ ꯀꯣꯔꯠꯅ ꯍꯥꯏꯁꯦ, ꯗꯤꯒꯅꯤꯇꯤꯁꯦ ꯌꯥꯎꯗ ꯇꯥꯔꯒꯗꯤ ꯃꯤꯁꯦ ꯃꯤ ꯑꯣꯏꯔꯔꯣꯏ, ꯃꯥꯁꯦ mere animal existence, mere vegetable existence ꯍꯥꯏꯌꯦ꯫ ꯁꯥ ꯉꯥ ꯅꯠꯇ꯭ꯔꯒ ꯅꯥꯄꯤꯗꯧꯅ ꯍꯤꯡꯕ ꯄꯨꯟꯁꯤꯅꯤ ꯂꯧꯔꯅꯤ꯫ ꯑꯗꯨꯅ ꯗꯤꯒꯅꯤꯇꯤꯁꯤ ꯂꯩꯇꯕ ꯁꯨꯡꯌꯥ ꯌꯥꯔꯣꯏ ꯍꯥꯏꯕ꯫ ꯑꯗꯨꯅ ꯑꯩꯅ ꯈꯟꯕꯗ ꯃꯥꯒꯤ ꯍꯣꯜ ꯀꯣꯏꯁꯟꯗꯤ ꯃꯥꯒꯤ ꯉꯁꯥꯏꯒꯤ ꯗꯤꯒꯅꯤꯐꯥꯏꯠ ꯂꯥꯏꯐꯅꯦꯕ VDFꯀꯤ ꯃꯤꯁꯤꯡꯁꯦ꯫ VDFꯀꯤ 10,000ꯒ ꯃꯤ 10,000ꯒ 500 ꯍꯥꯏꯗꯥꯏꯅꯦ, 50, 11,000 10ꯒꯤ ꯃꯣꯏ ꯂꯩꯖꯔꯤꯕ VDFꯀꯤ ꯏꯆꯤꯟ ꯏꯅꯥꯎꯁꯤꯡꯁꯦ, ꯃꯣꯏꯒꯤꯗꯤ ꯂꯥꯁꯇ ꯐꯥꯏꯅꯦꯜ ꯀꯣꯏꯁꯟꯁꯤ ꯗ ꯗꯤꯒꯅꯤꯇꯤ ꯑꯣꯐ ꯗꯦꯝꯅꯦꯕ꯫ ꯃꯣꯏꯁꯦ ꯗꯤꯒꯅꯤꯇꯤ ꯌꯥꯎꯅ ꯍꯤꯡꯉꯕ, ꯃꯤꯗꯤ ꯃꯤꯅꯤ ꯀꯥꯏꯅꯒ ꯆꯠꯆꯕ ꯃꯤꯅꯤ, ꯑꯗꯨꯒ ꯑꯁꯦꯡꯕꯗꯤ ꯃꯣꯏꯁꯦ ꯃꯤ ꯑꯣꯏꯗ꯭ꯔꯕꯅꯦꯕ꯫ ꯀꯩꯒꯤꯅꯣ ꯍꯥꯏꯕꯗ ꯗꯤꯒꯅꯤꯇꯤ ꯌꯥꯎꯔꯝꯗ꯭ꯔꯦ ꯃꯣꯏꯁꯦ꯫ ꯑꯗꯨꯅ ꯒꯣꯔꯃꯦꯟꯅ ꯃꯣꯏꯁꯦ ꯗꯤꯒꯅꯤꯇꯤ ꯑꯝꯇ ꯍꯥꯞꯄꯤꯌꯨ, ꯃꯣꯏꯒꯤ ꯁꯥꯔꯚꯤꯁꯁꯤ ꯀꯩꯅꯣ ꯃꯣꯏ 10,000ꯒ ꯔꯤꯒꯨꯂꯔ ꯑꯣꯏꯍꯟꯕꯗ ꯒꯣꯔꯃꯦꯟꯗ ꯀꯩꯁꯨ ꯃꯥꯡꯗꯧ ꯂꯩꯇꯦ ꯍꯥꯏꯕꯅꯤꯗ꯫ ꯏꯔꯥꯏ ꯂꯥꯏꯕ ꯄꯣꯠꯅꯤ꯫ ꯑꯗꯣ ꯁꯥꯔꯚꯤꯁ ꯀꯟꯗꯤꯁꯟ ꯐꯖꯅ ꯁꯦꯝꯕꯤꯔꯣ, ꯄ꯭ꯔꯃꯣꯁꯟ ꯀꯩ ꯐꯖꯅ ꯁꯦꯝꯕꯤꯔꯣ, ꯔꯤꯇꯥꯌꯔ ꯕꯦꯅꯤꯐꯤꯠ ꯐꯖꯅ ꯁꯦꯝꯕꯤꯔꯣ, ꯑꯗꯨꯒ ꯃꯣꯏꯁꯤ ꯔꯤꯒꯨꯂꯔ ꯐꯣꯔꯁꯇ ꯇꯧꯔꯒ ꯌꯦꯛꯅꯕꯒ ꯀꯩꯒ ꯂꯥꯟꯒ ꯀꯥꯞꯅ ꯀꯣꯝꯕꯦꯠꯀ ꯇꯧꯍꯟꯗꯅ ꯑꯗꯨ ꯌꯦꯡꯉꯁꯦ ꯍꯥꯏꯕꯅꯤꯗ꯫ ꯑꯗꯣꯝꯒꯤ ꯋꯥꯈꯜꯗ ꯆꯪꯁꯤꯟꯕꯅ ꯕꯦꯁ ꯁꯣꯂꯨꯁꯟ ꯑꯣꯏꯅꯤ꯫ ꯇꯧꯕꯇꯕꯨ all question lies to government, ꯒꯣꯔꯃꯦꯟꯗ ꯂꯩꯔꯦ꯫ ꯒꯣꯔꯃꯦꯟ, ꯁ꯭ꯇꯦꯠꯀꯤ ꯒꯣꯔꯃꯦꯟꯗꯨꯅꯤꯀꯣ꯫ ꯁ꯭ꯇꯦꯠ ꯒꯣꯔꯃꯦꯟꯁꯤꯗ ꯈꯔ ꯐꯖꯅ ꯗꯦꯃꯣꯀ꯭ꯔꯦꯇꯤꯛꯂꯤ ꯇꯛꯈꯥꯏꯕꯤꯔꯣ꯫ ꯌꯥꯗ꯭ꯔꯒꯅ ꯀꯣꯔꯠꯇ ꯀꯩꯗ ꯆꯠꯄ ꯇꯥꯔꯦ꯫ ꯀꯣꯔꯠꯅꯗꯤ ꯑꯦꯛꯖꯤꯀ꯭ꯌꯨꯇꯤꯚ ꯑꯣꯔꯗꯔꯁꯦ ꯌꯥꯝ ꯀꯟꯅ ꯈꯨꯠ ꯊꯤꯡꯖꯤꯜꯂꯣꯏꯕꯀꯣ꯫ ꯑꯗꯨꯅ ꯌꯥꯔꯤꯈꯩ ꯕꯦꯁ ꯋꯦ, ꯕꯦꯁ ꯁꯦꯐꯦꯁ ꯋꯦꯗꯤ ꯒꯣꯔꯃꯦꯟꯗ ꯇꯛꯈꯥꯏꯔꯣ꯫ ꯍꯧꯖꯤꯛ PR ꯂꯩꯔꯤ ꯒꯕꯔꯅꯔꯁꯤ ꯃꯥꯅ ꯃꯀꯣꯛꯅꯤ꯫ ꯒꯕꯔꯅꯔ ꯌꯥꯔꯗꯤ ꯂꯣꯏꯔꯦ꯫ ꯍꯧꯖꯤꯛꯇꯤ ꯒꯕꯔꯅꯔ ꯑꯦꯟ ꯆꯤꯐ ꯁꯦꯀ꯭ꯔꯦꯇꯔꯤꯅ ꯔꯨꯜ ꯇꯧꯔꯤꯅꯤ ꯃꯅꯤꯄꯨꯔꯁꯦ꯫ ꯑꯗꯨꯅ ꯃꯁꯤꯗꯁꯨ ꯁꯛꯁꯦꯁ ꯑꯣꯏꯕ ꯇꯛꯈꯥꯏꯕꯤꯕ ꯂꯩꯔꯦ ꯑꯩ ꯋꯥꯈꯜ꯫ ꯑꯣꯀꯦ ꯑꯣꯖꯥ, thank you so much, ꯌꯥꯝ ꯅꯨꯡꯉꯥꯏꯖꯩ꯫ ꯑꯩꯈꯣꯏꯒꯤ ꯂꯣꯒꯤ ꯑꯣꯏꯕ ꯁꯣꯝꯒꯤ ꯁꯥꯏꯠꯇꯒꯤ, ꯁꯣꯝ ꯂꯣꯝꯗꯒꯤ ꯀꯔꯝ ꯍꯥꯏꯅ ꯑꯩꯈꯣꯏꯅ ꯀꯩꯅꯣꯁꯤꯡꯁꯦ, VDFꯁꯤꯡꯅ ꯗꯤꯃꯥꯟ ꯇꯧꯒꯗꯕ, ꯀꯔꯝꯕ ꯂꯝꯕꯤꯗ, ꯀꯃꯥꯏꯅ ꯌꯥꯝ ꯗꯦꯃꯣꯀ꯭ꯔꯦꯇꯤꯛ ꯑꯣꯏꯕ ꯂꯝꯕꯤꯗ ꯁꯨꯃꯥꯏꯅ ꯆꯪꯁꯤꯜꯂꯒꯗꯤ ꯐꯒꯅꯤ ꯍꯥꯏꯕꯒꯤ ꯑꯩꯈꯣꯏꯒꯤ ꯁꯖꯦꯁꯟꯁꯨ ꯑꯣꯖꯥ ꯄ꯭ꯔꯦꯃꯥꯅꯟꯗꯅ ꯌꯥꯝ ꯐꯖꯅ ꯊꯝꯕꯤꯔꯦ꯫ ꯑꯗꯨꯒ ꯑꯩꯈꯣꯏꯁꯦ ꯀꯩꯅꯣꯗ, ꯑꯣꯖꯥ ꯑꯩꯈꯣꯏꯒꯤ ꯑꯥꯅꯟꯗꯗ ꯑꯣꯖꯥ ꯑꯔꯣꯏꯕꯒꯤ ꯂꯥꯛꯆꯒꯦ꯫ ꯑꯣꯖꯥ, ꯑꯩꯈꯣꯏ ꯖꯝꯃꯨ ꯑꯦꯟ ꯀꯥꯁꯃꯤꯔꯒꯤ, ꯑꯁꯥꯝꯒꯤ ꯑꯩꯈꯣꯏꯒꯤ ꯑꯦꯗ ꯄꯦ ꯂꯥꯛꯄꯒꯤ ꯄꯣꯠꯁꯦ ꯃꯌꯥꯝ ꯑꯃ ꯂꯩꯔꯦ꯫ ꯑꯗꯨꯒ ꯑꯩꯈꯣꯏꯒꯤ ꯃꯅꯤꯄꯨꯔꯗꯁꯨ ꯍꯧꯖꯤꯛ ꯏꯔꯥꯡ ꯊꯣꯛꯏꯉꯩ ꯃꯔꯛꯁꯤꯗ ꯂꯣ ꯑꯦꯟ ꯑꯣꯔꯗꯔꯒꯤ ꯄꯣꯠꯁꯦ ꯉꯥꯛꯄ ꯃꯇꯝꯗ ꯑꯗꯨꯝ ꯑꯆꯧꯕ ꯊꯧꯗꯥꯡ ꯑꯃ ꯑꯩꯈꯣꯏꯒꯤ VDF, village defence ꯐꯣꯔꯁꯅꯁꯨ ꯑꯗꯨꯝ ꯑꯆꯧꯕ ꯗꯥꯏꯇ ꯑꯃꯗꯤ ꯂꯧꯔꯤ꯫ ꯁ꯭ꯋꯥꯏ ꯃꯁꯤꯗꯅꯦ ꯑꯣꯖꯥ, ꯑꯩꯈꯣꯏꯒꯤ ꯒꯚꯔꯟꯃꯦꯟꯇ ꯍꯥꯏꯇꯥꯔꯦꯅꯦ, ꯑꯣꯖꯥꯅꯁꯨ ꯀꯔꯝꯕ ꯃꯑꯣꯡꯗ ꯆꯪꯁꯤꯟꯕ ꯌꯥꯏ, ꯀꯔꯤ ꯀꯔꯤ ꯑꯣꯏꯕ ꯑꯥꯏꯟꯒꯤ ꯂꯤꯒꯦꯜꯒꯤ ꯑꯣꯏꯕ ꯚ꯭ꯌꯨ ꯄꯣꯏꯟꯠ ꯃꯌꯥꯝ ꯑꯃꯁꯨ ꯊꯝꯕꯤꯈ꯭ꯔꯦ ꯃꯔꯤꯛ ꯆꯨꯝꯅ꯫ ꯑꯗꯣ ꯍꯧꯖꯤꯛ ꯍꯧꯖꯤꯛ ꯒꯚꯔꯟꯃꯦꯟꯇ ꯍꯥꯏꯇꯥꯔꯦ, ꯒꯚꯔꯟꯃꯦꯟꯠꯀꯤ ꯁꯥꯏꯠꯇꯒꯤ ꯇꯧꯍꯟꯅꯤꯡꯕꯁꯦ ꯀꯃꯥꯏꯅ ꯊꯝꯕꯤꯅꯤꯡꯉꯤ ꯑꯣꯖꯥ ꯇꯦꯟꯇꯛꯅ? ꯑꯩꯈꯣꯏꯅꯗꯤ ꯑꯦꯖꯤꯇꯦꯁꯟꯒꯤꯗꯨꯃꯗꯤ ꯑꯩꯈꯣꯏꯅ ꯀꯔꯤꯝ ꯍꯥꯏ ꯌꯥꯗ꯭ꯔꯦꯀꯣ꯫ ꯑꯗꯨꯗꯤ it's up to the association, ꯃꯣꯏꯒꯤ ꯑꯦꯁꯣꯁꯤꯌꯦꯁꯟꯅ ꯂꯦꯞꯅꯔꯣ꯫ ꯇꯧꯕꯗꯗꯤ ꯑꯁꯦꯡꯕꯗꯤ ꯒꯚꯔꯟꯃꯦꯟ ꯑꯦꯝꯄ꯭ꯂꯣꯌꯤꯃꯛꯇꯤ ꯅꯠꯇ꯭ꯔꯤ ꯃꯣꯏꯁꯦ꯫ ꯒꯚꯔꯟꯃꯦꯟ ꯑꯦꯝꯄ꯭ꯂꯣꯌꯤꯒꯁꯦ ꯁ꯭ꯇ꯭ꯔꯥꯏꯛꯀꯗꯤ ꯇꯧꯕ ꯌꯥꯗꯦ ꯅꯤꯌꯣꯝꯗꯗꯤ꯫ 1 ꯗꯦ ꯁ꯭ꯇ꯭ꯔꯥꯏꯛ ꯐꯥꯎ ꯇꯧꯔꯗꯤ ꯏꯚꯟ ꯑꯣꯀꯤꯟ ꯕꯣꯛꯇ ꯀꯩꯅꯣ ꯄ꯭ꯔꯣꯇꯦꯁ ꯇꯧꯕ ꯌꯥꯗꯦ ꯍꯥꯏ ꯁꯨꯄ꯭ꯔꯤꯝ ꯀꯣꯔꯠꯅ꯫ ꯁꯤꯒꯤ ꯄꯣꯠ ꯂꯩꯌꯦꯕꯀꯣ꯫ ꯑꯗꯨꯅ ꯋꯥꯔꯤ ꯑꯃꯅꯤ꯫ ꯑꯗꯣ ꯑꯩꯈꯣꯏ ꯃꯅꯤꯄꯨꯔꯗꯗꯤ ꯇꯧꯕ ꯌꯥꯗꯕ ꯂꯩꯇꯦ꯫ ꯃꯅꯤꯄꯨꯔ ꯁꯅꯥ ꯂꯩꯕꯥꯛ ꯍꯥꯏꯁꯤꯅꯤ꯫ ꯑꯗꯨꯅ ꯑꯗꯨꯝ ꯆꯠꯊꯔꯣ꯫ ꯍꯥꯏꯗꯤ ꯍꯥꯏ ꯀꯣꯔꯠꯅꯁꯨ ꯍꯥꯏꯔꯦꯕ ꯁꯤꯗ, "Directing the petitioner to approach the concerned authority of the government" ꯍꯥꯏꯕꯅꯤꯅ, ꯀꯟꯁꯔꯟ ꯑꯣꯊꯣꯔꯤꯇꯤꯗ ꯇꯛꯄ ꯇꯥꯔꯦ ꯅꯣꯏꯅ꯫ ꯅꯣꯏ ꯈꯨꯇꯛ ꯈꯨꯇꯛꯀꯤ ꯃꯈꯥ ꯄꯣꯜꯂꯦꯅꯦ, ꯐꯪꯕ ꯐꯪꯗꯕ ꯍꯥꯏꯁꯤꯗꯤ꯫ ꯅꯣꯏ ꯃꯁꯦꯟ ꯂꯤꯡꯖꯦꯜ ꯃꯥꯟꯅꯕ ꯑꯃ ꯆꯪꯉꯤꯀꯣ꯫ ꯑꯩꯈꯣꯏꯗꯗꯤ ꯇꯧꯔꯤꯁꯦ, ꯑꯦꯖꯤꯇꯦꯁꯟꯗ ꯑꯩꯈꯣꯏꯁꯨ ꯁꯥꯇ꯭ꯔꯒꯤ ꯂꯤꯗꯔꯗꯒꯤ ꯍꯧꯔꯛꯄꯅꯤ꯫ ꯁ꯭ꯀꯨꯜ ꯂꯥꯏꯐꯇꯒꯤ ꯑꯩꯈꯣꯏꯁꯦ ꯑꯗꯨꯝ ꯁꯦꯀ꯭ꯔꯦꯇꯔꯤ ꯑꯣꯏ, ꯑꯗꯨꯝ ꯑꯣꯏ ꯑꯣꯏ ꯂꯥꯛꯑꯦ꯫ ꯂꯣ ꯀꯣꯂꯦꯖꯇ ꯄ꯭ꯔꯁꯤꯗꯦꯟ ꯑꯣꯏ, ꯑꯗꯨ ꯂꯣꯏ ꯑꯦꯝꯁꯨ ꯑꯣꯏ, ꯑꯗꯨꯝ ꯑꯣꯏ ꯑꯣꯏꯗꯅ ꯂꯥꯛꯄꯅꯤꯅ ꯑꯗꯨꯝ ꯑꯩꯈꯣꯏ ꯑꯦꯖꯤꯇꯦꯁꯟꯁꯤ ꯑꯩꯈꯣꯏ ꯑꯗꯨꯝ ꯆꯥꯛ ꯆꯥꯕꯗꯧꯅ ꯑꯗꯨꯝ ꯌꯥꯎ ꯂꯩꯔꯕꯅꯤ꯫ ꯀ꯭ꯔꯤꯀꯦꯠꯀꯤ ꯑꯦꯗꯚꯔꯇꯥꯏꯁ ꯑꯃ ꯂꯩꯗꯥꯏꯅꯦ, ꯄꯦꯞꯁꯤꯒꯤ "ꯗ꯭ꯔꯤꯡ ꯄꯦꯞꯁꯤ, ꯄ꯭ꯂꯦ ꯄꯦꯞꯁꯤ" ꯇꯧꯕ ꯍꯥꯏꯅ ꯑꯦꯖꯤꯇꯦꯁꯟ ꯑꯗꯨꯝ ꯌꯥꯎꯔꯒ ꯂꯥꯛꯑꯝꯃꯦ ꯑꯉꯥꯡ ꯑꯣꯏꯔꯤꯉꯩꯗ꯫ ꯑꯗꯨ ꯃꯔꯛꯁꯤꯗ ꯑꯗꯨꯝ ꯑꯦꯖꯤꯇꯦꯁꯟꯗ ꯃꯥꯏ ꯄꯥꯛꯇꯅꯕꯒꯤ ꯃꯆꯥꯛꯁꯦ ꯀꯩꯅꯣ ꯍꯥꯏ ꯀꯥꯟꯗ ꯒꯣꯔꯃꯦꯟꯅ ꯗꯤꯚꯥꯏꯠ ꯑꯦꯟ ꯔꯨꯜ ꯄꯣꯂꯤꯁꯤ ꯀꯣ, ꯅꯣꯏꯒꯤ ꯖꯦꯅꯔꯦꯜ ꯁꯦꯀ꯭ꯔꯦꯇꯔꯤ ꯑꯃ ꯍꯥꯏꯖꯅꯤ, ꯄ꯭ꯔꯁꯤꯗꯦꯟ ꯑꯃ ꯍꯥꯏꯖꯅꯤ ꯂꯩꯗꯅꯀꯣ, ꯑꯗꯨꯃꯥꯏꯅ ꯃꯥꯟꯅꯗꯕ ꯍꯦꯛꯇ ꯊꯣꯛꯍꯜꯂꯦꯕꯀꯣ꯫ ꯑꯗꯨꯝꯕ ꯌꯥꯝ ꯑꯩ ꯋꯥꯈꯜꯗ ꯇꯧꯒꯦ ꯍꯥꯏꯔꯒꯗꯤ ꯇꯧꯒꯗꯕ ꯇꯥꯔꯒꯦꯠꯇꯨ ꯊꯝꯃꯒ ꯑꯗꯨ ꯐꯪꯗ꯭ꯔꯤꯐꯥꯎꯗ ꯈꯤꯇꯪ ꯋꯤꯠ ꯗꯦꯗꯤꯀꯦꯁꯟ ꯑꯃꯒ ꯀꯣ, ꯑꯣꯅꯦꯁꯇꯤ ꯑꯃꯒ ꯂꯣꯏꯅꯅ ꯆꯪꯁꯤꯟꯕ ꯑꯃ ꯆꯪꯉꯤ꯫ ꯑꯗꯨꯒ ꯅꯣꯏꯒꯤ ꯈꯣꯡꯃꯤ ꯂꯥꯟꯃꯤ ꯃꯌꯥꯝ 10,000 ꯍꯥꯏꯁꯤ ꯌꯥꯝꯈ꯭ꯔ ꯄꯣꯠꯅꯤꯅꯦ꯫ 10,000 ꯍꯥꯏꯁꯦ ꯃꯅꯤꯄꯨꯔꯗꯗꯤ ꯑꯗꯨꯝ ꯑꯌꯥꯝꯕ ꯈꯣꯡꯃꯤ ꯂꯥꯟꯃꯤꯅꯦꯕꯀꯣ꯫ ꯈꯣꯡꯃꯤ ꯂꯥꯟꯃꯤꯗꯨ ꯅꯣꯏꯅ ꯀꯃꯥꯟ ꯁ꯭ꯇ꯭ꯔꯛꯆꯔ ꯑꯃꯒ ꯂꯣꯏꯅꯅ ꯐꯖꯅ ꯌꯥꯝꯅ ꯄꯣꯂꯥꯏꯠ ꯑꯣꯏꯅ ꯋꯥꯔꯤ ꯁꯥꯕꯗ ꯑꯩꯈꯣꯏꯒꯤ ꯃꯩꯇꯩ ꯃꯆꯥꯒꯤ ꯍꯥꯏꯒꯗ꯭ꯔꯥ, ꯃꯅꯤꯄꯨꯔ ꯃꯆꯥꯒꯤ ꯍꯥꯏꯒꯗ꯭ꯔꯥ, ꯏꯐꯤꯡ ꯐꯤꯡꯉ ꯁꯥꯟꯅꯕꯁꯤ ꯌꯥꯗꯦ꯫ ꯌꯥꯝꯅ ꯃꯤ ꯆꯩꯒꯦꯁꯨ ꯋꯤꯠ ꯕꯦꯕꯥꯔ, ꯕꯦꯕꯥꯔꯒ ꯂꯣꯏꯅꯅ ꯆꯩ ꯇꯥꯔꯦꯀꯣ꯫ ꯑꯗꯨꯃꯥꯏꯅ ꯇꯧꯅ ꯌꯥꯝ ꯐꯖꯕ ꯋꯥꯈꯜꯂꯣꯟꯗ ꯇꯧꯔꯒ ꯅꯣꯏꯒꯤ ꯀꯟꯁꯦꯞꯇꯤ ꯅꯪꯅ ꯇꯥꯜꯂꯤꯕ ꯗꯤꯃꯥꯟꯗꯨ ꯐꯪꯕꯅꯤꯗꯅꯀꯣ꯫ ꯑꯗ ꯀꯣꯔꯠꯇ ꯀꯦꯁ ꯇꯧꯕꯗꯤ ꯑꯩꯅ ꯈꯟꯕꯗ ꯑꯗꯨꯗꯤ 50-50ꯅꯤꯀꯣ꯫ ꯀꯣꯔꯠꯇ ꯀꯦꯁ ꯌꯥꯔꯤꯈꯩ ꯇꯧꯔꯣꯏꯗꯕꯅꯤ꯫ ꯍꯥꯏꯗꯤ ꯀꯦꯁ ꯍꯦꯛ ꯇꯧꯕ ꯃꯇꯝꯗ ꯀꯦꯁꯇꯨ ꯉꯝꯃꯗꯤ ꯐꯕ, ꯉꯝꯗ꯭ꯔꯒꯗꯤ ꯅꯪ ꯅꯣ ꯋꯦ, ꯋꯦ ꯂꯩꯇ꯭ꯔꯦꯕꯀꯣ꯫ ꯑꯗꯨꯅ ꯀꯦꯁ ꯍꯥꯏꯁꯦ ꯂꯥꯁ ꯔꯤꯁꯣꯔꯠ, ꯁꯨꯡꯌꯥ ꯌꯥꯗ꯭ꯔꯀꯥꯟꯗ ꯀꯦꯁ ꯇꯧꯒꯗꯕ꯫ ꯀꯦꯁ ꯇꯧ ꯇꯥꯔꯗꯤ ꯀꯦꯁꯇꯨꯗ ꯉꯝꯃꯒꯗꯤ ꯐꯔꯦ, ꯉꯝꯗ꯭ꯔꯒꯗꯤ ꯑꯗꯨ ꯂꯣꯏꯔꯦ ꯋꯥꯔꯤ꯫ ꯍꯦꯛ ꯀꯣꯔꯠꯅ ꯁꯨꯃꯥꯏꯅ ꯍꯥꯏꯔꯦ, ꯎꯄꯥꯏ ꯂꯩꯇꯦ ꯍꯥꯏꯔꯛꯑꯅꯤ ꯃꯤꯅꯀꯣ꯫ ꯑꯗꯨꯅ ꯀꯦꯁꯁꯤꯅ ꯂꯥꯁ ꯔꯤꯁꯣꯔꯠ ꯑꯣꯏꯒꯗꯕ꯫ ꯑꯗꯨ ꯁꯤꯗꯤ ꯄꯣꯂꯤꯇꯤꯀꯦꯜ ꯗꯤꯁꯤꯖꯟ ꯂꯧꯗꯧꯅꯤ꯫ Government will take political decision. Political ꯗꯤꯁꯤꯖꯟꯗꯤ ꯀꯩꯅꯣ ꯍꯥꯏ ꯀꯥꯟꯗ ꯀꯥꯎꯟꯁꯤꯜ ꯑꯣꯐ ꯃꯤꯅꯤꯁꯇꯔ ꯍꯥꯏꯅ ꯂꯩꯕꯗꯣ꯫ ꯏꯟꯗꯤꯌꯥ ꯂꯩꯕꯥꯛ ꯉꯥꯏꯕ, ꯃꯅꯤꯄꯨꯔ ꯂꯩꯕꯥꯛ ꯉꯥꯏꯁꯦ ꯀꯔꯤꯝ ꯅꯠꯇꯦꯅꯦ꯫ ꯃꯅꯤꯄꯨꯔꯒꯤꯅ 163 Council Minister headed by Chief Minister to aid and advise the Governor ꯁꯤ ꯂꯩꯕꯥꯛ ꯉꯥꯏꯅꯤ꯫ ꯏꯟꯗꯤꯌꯥꯒꯤꯅ ꯑꯩꯈꯣꯏ ꯀꯩꯅꯣ, ꯑꯥꯔꯇꯤꯀꯜ, ꯑꯁꯣꯝꯗꯅ ꯀꯩꯅꯣ, 74, ꯑꯩꯈꯣꯏ Council Minister headed by the Prime Minister to aid and advise the President ꯍꯥꯏꯁꯦ꯫ ꯁꯤꯅ ꯂꯩꯕꯥꯛ ꯉꯥꯏꯅꯦꯕꯀꯣ꯫ ꯍꯧꯖꯤꯛꯅ ꯂꯩꯇꯕꯅꯤꯅ, ꯀꯥꯎꯟꯁꯤꯜ ꯃꯤꯅꯤꯁꯇꯔ ꯂꯩꯇꯕꯅꯤꯅ, ꯒꯕꯔꯅꯔ ꯏꯟ ꯀꯥꯎꯟꯁꯤꯜꯅ ꯒꯕꯔꯅꯔꯒ ꯁꯦꯀ꯭ꯔꯦꯇꯔꯤ, ꯆꯤꯐ ꯁꯦꯀ꯭ꯔꯦꯇꯔꯤ, ꯄ꯭ꯔꯤꯟꯁꯤꯄꯥꯜ ꯁꯦꯀ꯭ꯔꯦꯇꯔꯤꯒ ꯃꯣꯏ ꯃꯉꯥ ꯂꯦꯡꯕꯅꯤꯀꯣ꯫ ꯃꯣꯏꯅ ꯂꯩꯕꯥꯛ ꯉꯥꯏꯅꯦꯕꯀꯣ꯫ ꯑꯗꯨꯅ ꯁꯤ ꯁꯔꯀꯥꯔꯅꯤ, PRꯁꯤꯁꯨ ꯁꯔꯀꯥꯔꯅꯤ, ꯁꯤꯁꯨ ꯁꯔꯀꯥꯔ ꯂꯩ꯫ ꯏꯂꯦꯛꯇꯦꯠꯇꯨ ꯂꯩꯇꯦ ꯍꯥꯏꯕ ꯋꯥꯅꯤ, ꯑꯗꯣ ꯑꯦꯁꯦꯝꯕ꯭ꯂꯤꯁꯤ ꯑꯩꯈꯣꯏ ꯁꯁꯄꯦꯟꯗꯦꯗ ꯑꯦꯅꯤꯃꯦꯁꯟ, ꯑꯦꯅꯤ ꯇꯥꯏꯝ ꯍꯦꯛꯇ ꯐꯪ ꯍꯤꯡꯒꯠꯂꯛꯄ ꯌꯥꯏꯅꯦꯕꯀꯣ꯫ ꯍꯧꯖꯤꯛ ꯃꯣꯏ ꯄꯣꯊꯥꯔꯒ ꯂꯩꯔꯤꯅꯦꯕꯀꯣ, ꯐꯥꯔꯒ ꯁꯨꯝ ꯊꯝꯃꯤꯅꯦꯕ꯫ ꯊꯛ ꯂꯥꯎ ꯍꯤꯡꯒꯠꯂꯛꯄꯁꯨ ꯌꯥꯏ꯫ ꯑꯗꯨꯅ ꯅꯣꯏꯒꯤꯗꯤ ꯍꯣꯠꯅꯕ ꯂꯦꯞꯇꯕ, ꯑꯗꯨꯒ ꯑꯦꯁꯦꯝꯕ꯭ꯂꯤꯁꯦ ꯀꯔꯤꯝ ꯅꯠꯇꯦ, ꯑꯩꯈꯣꯏꯅ ꯊꯥꯒꯠꯈꯤꯕ ꯃꯤ 60ꯗꯨꯅ ꯑꯣꯏꯕꯅꯤꯗꯅꯀꯣ꯫ ꯃꯣꯏ ꯂꯩꯀꯥꯏꯒꯤ ꯀꯥꯔꯤꯕ ꯖꯤꯕꯁꯤꯡꯗꯨ ꯐꯖ ꯐꯖꯅ ꯍꯥꯏꯕ ꯑꯃ ꯆꯪꯉꯤ, "ꯑꯩꯈꯣꯏꯒꯤ ꯊꯕꯛꯁꯦ ꯇꯧꯕꯤꯌꯨ ꯁꯥꯔꯅ"꯫ ꯃꯣꯏꯗ ꯀꯩꯁꯨ ꯃꯥꯡꯗꯧ ꯅꯠꯇꯦ, ꯃꯥꯏ ꯄꯣꯀꯦꯠꯇꯒꯤ ꯄꯤꯗꯧ ꯅꯠꯇꯦ ꯄꯩꯁꯥꯗꯣ꯫ ꯇꯣꯂꯣꯞꯇꯨ ꯃꯥꯏ ꯄꯣꯀꯦꯠꯇꯒꯤ ꯄꯤꯗꯧ ꯅꯠꯇꯦ, ꯒꯚꯔꯟꯃꯦꯟꯠꯀꯤ ꯇ꯭ꯔꯦꯖꯔꯤꯗꯤ ꯄꯤꯗꯧꯅꯦꯕ꯫ ꯒꯚꯔꯟꯃꯦꯟꯠꯇ ꯆꯠꯀꯗꯕꯅꯤ, ꯗꯔꯀꯥꯔ ꯂꯩꯔꯦ꯫ ꯑꯩꯈꯣꯏꯗꯤ ꯇꯣꯂꯣꯞ, ꯑꯩꯈꯣꯏꯕꯨꯗꯤ ꯁꯦꯟꯇ꯭ꯔꯦꯜ ꯒꯚꯔꯟꯃꯦꯟꯠ ꯁꯥꯔꯚꯤꯁꯇ ꯂꯩꯕꯅꯤ, ꯁꯦꯟꯇ꯭ꯔꯦꯜ ꯒꯚꯔꯟꯃꯦꯟꯠꯅ ꯄꯤ꯫ ꯑꯩꯈꯣꯏ ꯁ꯭ꯋꯥꯏꯒꯤ ꯇꯣꯂꯣꯞꯇꯤ ꯂꯩꯇꯗꯅ ꯁꯦꯟꯇꯔꯅ ꯄꯤꯔꯛꯄ ꯉꯥꯛꯇꯅꯦꯕꯀꯣ꯫ ꯇꯣꯂꯣꯞꯁꯨ ꯀꯔꯤꯝ ꯊꯣꯛꯇꯕ ꯂꯩꯕꯥꯛꯅꯤ ꯑꯩꯈꯣꯏꯗꯤ, ꯀꯔꯤꯝ ꯊꯣꯛꯇꯕꯅꯤꯅ ꯁꯦꯟꯇꯔꯅꯁꯨ ꯎꯁꯤꯠꯄꯤꯗ꯭ꯔꯤꯅꯦꯕ꯫ ꯑꯩꯈꯣꯏ ꯂꯥꯛꯑꯒ ꯄꯩꯁꯥ ꯅꯤꯕ ꯑꯣꯏꯅ ꯂꯧꯋꯤ꯫ ꯑꯩꯈꯣꯏꯒꯤ ꯆꯤꯐ ꯃꯤꯅꯤꯁꯇꯔ, ꯑꯩꯈꯣꯏꯒꯤ ꯃꯟꯇ꯭ꯔꯤ ꯑꯃ ꯑꯥꯗ ꯎꯅꯕ ꯂꯥꯛꯄꯗꯨ ꯀꯩꯅꯣꯝ ꯄꯤꯌꯨ ꯑꯣꯏꯅ ꯂꯧꯋꯦꯕ ꯃꯤꯅ꯫ ꯑꯩꯈꯣꯏꯁꯨ ꯏꯃꯥꯟꯅꯕ ꯂꯥꯛꯄꯗ, ꯅꯤꯒꯗꯧꯕ ꯂꯥꯛꯄ ꯏꯃꯥꯟꯅꯕꯗꯨ ꯎꯅꯅꯤꯡꯗꯦꯅꯦ꯫ ꯈꯤꯇꯪꯒ ꯑꯩꯈꯣꯏꯒ ꯂꯦꯡ ꯃꯥꯟꯅꯕ, ꯑꯩꯈꯣꯏꯗ ꯈꯔ ꯍꯦꯟꯕꯗꯨ ꯆꯪꯕꯤꯔꯛꯑꯣ, ꯆꯥ ꯊꯛꯁꯤ ꯍꯥꯏꯕꯒꯤ ꯋꯥꯅꯤ꯫ ꯑꯩꯈꯣꯏꯗ ꯀꯩꯅꯣꯝ ꯅꯤꯒꯗꯧꯕ ꯃꯤꯗꯣ ꯑꯩꯈꯣꯏ ꯊꯣꯏꯗꯣꯛꯅ ꯇꯧꯗꯦ꯫ ꯑꯗꯨꯅꯤ ꯃꯅꯤꯄꯨꯔꯒꯤ MLA ꯃꯟꯇ꯭ꯔꯤꯁꯤꯡꯁꯤ ꯁꯦꯟꯇꯔꯅ ꯇꯧꯕꯤꯔꯤꯕ ꯃꯑꯣꯡꯁꯦ꯫ ꯀꯩꯅꯣꯝ ꯑꯩꯈꯣꯏꯁꯦ ꯗꯤꯃꯥꯟ ꯇꯧꯕ ꯑꯣꯏꯅ ꯆꯠꯂꯦꯕ, ꯑꯩꯈꯣꯏꯅ ꯀꯩꯝꯇ ꯄꯤꯔꯨꯕ ꯂꯩꯇꯦ꯫ ꯑꯗꯨꯁꯨ ꯑꯦꯅꯤꯋꯦ, ꯀꯣꯟꯁꯇꯤꯇ꯭ꯌꯨꯁꯟꯗ ꯌꯥꯎꯕ ꯍꯛꯇꯨꯗꯤ ꯇꯥꯟꯒꯗꯕꯅꯤ꯫ ꯑꯗꯨꯅ ꯑꯩ ꯉꯁꯥꯏ ꯍꯥꯏꯖꯕꯗꯣ, ꯂꯥꯁꯇ ꯑꯩꯈꯣꯏꯒꯤ ꯃꯥꯒꯤ ꯀꯩꯅꯣꯁꯦ, ꯋꯥꯔꯛ ꯂꯣꯗꯁꯤ ꯆꯞ ꯃꯥꯟꯅ ꯇꯥꯔꯒꯗꯤ ꯃꯥꯁꯨ ꯃꯥꯒꯤ ꯅꯣꯃꯦꯟꯀ꯭ꯂꯦꯆꯔ ꯈꯦꯠꯅꯔꯒꯁꯨ ꯃꯥꯒꯤ equal pay for equal work ꯀꯣ, ꯄꯦ ꯄꯦꯔꯤꯇꯤ ꯀꯧꯋꯦ꯫ ꯁꯤ ꯑꯥꯔꯇꯤꯀꯜ 14ꯗ ꯄꯤꯕꯅꯤ, ꯑꯗꯨꯃ ꯀꯥꯎꯕ ꯌꯥꯗ꯭ꯔꯦ꯫ ꯑꯥꯔꯇꯤꯀꯜ 39Dꯗ ꯌꯥꯎꯕꯅꯦ꯫ ꯑꯗꯨꯗꯤ ꯗꯤꯔꯦꯛꯇꯤꯚ ꯄ꯭ꯔꯤꯟꯁꯤꯄꯜꯅꯤ꯫ ꯗꯤꯔꯦꯛꯇꯤꯚ ꯄ꯭ꯔꯤꯟꯁꯤꯄꯜ ꯍꯥꯏꯗꯤ ꯀꯦꯁꯇ ꯑꯗꯨ ꯇꯧ ꯌꯥꯗꯦ꯫ ꯗꯤꯔꯦꯛꯇꯤꯚ ꯄ꯭ꯔꯤꯟꯁꯤꯄꯜꯁꯦ ꯑꯣꯟꯂꯤ ꯃꯥꯗꯤ ꯐꯟꯗꯥꯃꯦꯟꯇꯦꯜ ꯔꯥꯏꯠꯀ ꯆꯠꯃꯤꯟꯅꯔꯀꯥꯟꯗ ꯀꯟꯈꯠꯂꯛꯄꯩ ꯋꯥꯅꯦꯕ꯫ ꯑꯗꯨꯅ ꯑꯥꯔꯇꯤꯀꯜ 14ꯗ ꯏꯀ꯭ꯋꯦꯜ ꯄꯦ ꯌꯥꯎꯔꯕ, ꯑꯥꯔꯇꯤꯀꯜ 39Dꯗ equal pay for equal work ꯌꯥꯎꯔꯕꯅꯤꯅ, ꯏꯀ꯭ꯋꯦꯂꯤꯇꯤꯗꯨꯅ article 14ꯗ ꯌꯥꯎꯔꯕꯅꯤ꯫ 14ꯗꯨꯅ ꯃꯥꯅ ꯁꯝꯖꯜꯂꯨꯕꯒꯤ ꯋꯥꯔꯤꯅꯤꯗ, 14ꯒꯤ ꯐꯦꯁꯦꯠ ꯑꯃ ꯑꯣꯏꯅ ꯂꯧꯈꯤꯕ ꯋꯥꯔꯤꯅꯦꯕ꯫ ꯑꯗꯨꯅ ꯑꯩꯅ ꯍꯝꯕꯜ ꯑꯄꯤꯜꯗ, everything depends on government꯫ ꯒꯚꯔꯟꯃꯦꯟꯠꯗ ꯂꯣꯏ ꯂꯩꯔꯦ꯫ ꯑꯗꯨꯅ ꯒꯚꯔꯟꯃꯦꯟꯠꯗ ꯄ꯭ꯔꯦꯁꯔ ꯄꯤꯕ ꯑꯃ ꯆꯪꯉꯤ꯫ ꯄ꯭ꯔꯦꯁꯔ ꯄꯤꯕꯗꯨ ꯀꯃꯥꯏꯅ ꯄ꯭ꯔꯦꯁꯔ ꯄꯤꯒꯗꯒꯦ ꯅꯣꯏ ꯃꯁꯦꯟ ꯈꯟꯅꯔꯣ꯫ ꯑꯗꯨ ꯂꯤꯡꯖꯦꯜꯗꯤ ꯃꯥꯟꯅ ꯇꯥꯔꯦꯀꯣ꯫ ꯑꯩꯈꯣꯏꯗ ꯂꯤꯡꯖꯦꯜ ꯌꯥꯝ ꯃꯥꯟꯅꯒꯟꯗꯦ꯫ ꯒꯚꯔꯟꯃꯦꯟꯠꯅ ꯗꯤꯚꯥꯏꯠ ꯑꯦꯟ ꯔꯨꯜ ꯄꯣꯂꯤꯁꯤ ꯇꯧꯔꯛꯀꯅꯦꯕ ꯍꯌꯦꯡ ꯐꯪꯉꯝꯗꯥꯏꯗ꯫ ꯅꯣꯡꯃꯗ ꯐꯪꯉꯣꯏꯕꯀꯣ꯫ ꯍꯞꯇꯥ ꯑꯃ ꯆꯪꯕ ꯌꯥꯏ, ꯊꯥ ꯑꯃ ꯆꯪꯕ ꯌꯥꯏ, ꯆꯍꯤ ꯑꯃ ꯆꯪꯕ ꯌꯥꯏ, ꯆꯍꯤ 5 ꯆꯪꯕ ꯌꯥꯏ꯫ This depend on ꯅꯣꯏꯅ ꯀꯔꯝꯕ ꯄꯣꯂꯤꯁꯤ ꯄ꯭ꯔꯣꯒ꯭ꯔꯥꯝ ꯁꯤꯖꯤꯟꯅꯒꯦꯗꯣ꯫ ꯃꯅꯨꯡꯒꯤ ꯄꯣꯠꯁꯨ ꯌꯥꯅꯕ ꯄꯣꯠꯁꯨ ꯌꯥꯝ ꯂꯩ꯫ ꯑꯗꯣ ꯑꯩꯈꯣꯏꯅ ꯁꯤꯗꯗꯤ ꯂꯥꯎ ꯈꯣꯡꯕ ꯌꯥꯗ꯭ꯔꯦ꯫ ꯑꯗꯨ ꯍꯥꯏꯕ ꯌꯥꯗꯕ ꯄꯣꯠꯁꯨ ꯂꯩꯌꯦꯕꯀꯣ꯫ ꯇꯧꯕꯇꯕꯨ ꯀꯔꯝꯕ ꯃꯣꯗꯦꯂꯤꯇꯤꯁ, ꯀꯔꯝꯕ ꯀꯩꯅꯣ ꯆꯠꯊꯔꯒ ꯅꯣꯏꯒꯤ ꯗꯤꯃꯥꯟ ꯐꯪꯒꯗꯒꯦ ꯁꯤ ꯅꯣꯏꯅ ꯈꯟꯅ ꯅꯩꯅꯕ ꯑꯃ ꯆꯪꯉꯤ꯫ ꯑꯗ ꯑꯈꯪ ꯑꯍꯩꯁꯤꯡ ꯇꯥꯟꯅꯕ ꯂꯩꯗꯅꯀꯣ, ꯇꯥꯟꯅꯔꯒ ꯇꯧꯕ ꯑꯃ ꯆꯪꯉꯦꯕ꯫ ꯑꯗꯨꯒ ꯑꯣꯀꯦ, ꯑꯣꯖꯥ꯫ ꯇꯧꯕꯨ ꯇꯧꯒꯦꯗꯤ ꯉꯝꯅꯤꯗ꯫ ꯈꯔ ꯇꯧꯔꯝꯃ ꯇꯣꯛꯈꯤꯕ꯫ ꯌꯥꯝ ꯐꯔꯛ ꯇꯥꯏꯁꯦ꯫ ꯈꯔ ꯇꯧꯔꯝꯃꯒ ꯋꯥꯒꯟꯕ꯭ꯔꯥ ꯀꯃꯥꯏꯅ ꯇꯧꯕꯅꯣ, ꯆꯥꯛ ꯀꯩ ꯆꯥꯗꯕ ꯀꯥꯡꯕꯨꯔꯥ ꯍꯦꯛꯇ ꯇꯣꯛꯀꯜꯂꯦꯕꯀꯣ꯫ ꯑꯗꯨꯕꯨ ꯑꯩꯒꯤ ꯍꯝꯕꯜ ꯑꯄꯤꯜꯗ ꯁꯤꯒꯤ 10 ꯀꯩꯀꯩ 10,000ꯒ ꯄꯤꯕꯁꯤꯗꯤ ꯌꯥꯝꯅ ꯃꯥꯏ ꯗꯤꯒꯅꯤꯇꯤ ꯁꯣꯛꯄ ꯄꯣꯠꯅꯤꯀꯣ꯫ ꯖꯣꯀꯔ ꯐꯥꯀꯔ ꯃꯥꯜꯂꯦꯕ ꯁꯤꯒꯤ ꯇꯣꯂꯣꯞꯁꯤꯗꯤꯀꯣ꯫ ꯍꯧꯖꯤꯛꯁꯤꯗꯤ ꯃꯤ ꯑꯃ ꯍꯤꯡꯒꯦ ꯍꯥꯏꯔꯒꯗꯤ ꯑꯩꯈꯣꯏꯒꯤ ꯃꯤꯅꯤꯃꯝꯗ 50,000ꯗꯤ ꯐꯪꯗ ꯌꯥꯔꯣꯏꯕꯀꯣ꯫ ꯑꯩꯈꯣꯏ ꯌꯨꯅꯤꯚꯔꯁꯤꯇꯤꯒꯤ ꯒꯦꯁ ꯐꯦꯀꯜꯇꯤ ꯑꯗꯨꯅ ꯁꯤ 50,000 ꯆꯥꯏꯅꯤ꯫ ꯒꯦꯁ ꯐꯦꯀꯜꯇꯤ ꯍꯥꯏꯁꯦ ꯊꯥ 6 ꯊꯥ 6ꯀꯤ ꯔꯤꯅ꯭ꯌꯨ ꯇꯧꯋꯦ ꯃꯥꯁꯨ꯫ ꯑꯗꯨꯃꯥꯏꯅ ꯇꯧꯅ ꯑꯩꯅ ꯈꯟꯕ ꯑꯗꯨꯝꯕ ꯀꯩꯅꯣ ꯀꯩꯅꯣ ꯇꯧꯔꯒ ꯃꯣꯏꯁꯨ ꯃꯤꯅꯤꯗꯅꯀꯣ, BDF steel human ꯕꯤꯡꯅꯤ, ꯃꯣꯏꯒꯤ ꯗꯤꯒꯅꯤꯇꯤ ꯑꯃ ꯂꯩꯖꯔꯤ, ꯃꯣꯏꯅ ꯇꯧꯔꯤꯕ ꯁꯥꯔꯚꯤꯁꯁꯤ ꯁꯦꯝ ꯑꯦꯁ ꯑꯦ ꯄꯨꯂꯤꯁꯀꯤ ꯊꯕꯛꯀ ꯆꯞ ꯃꯥꯟꯅꯔꯤ, ꯁꯦꯟꯁꯤꯇꯤꯞ ꯑꯦꯔꯤꯌꯥꯗ ꯃꯣꯏ ꯊꯕꯛ ꯁꯤꯟꯅꯔꯤ, ꯃꯣꯏꯁꯦ ꯑꯌꯥꯝꯕꯅ ꯃꯣꯏꯒꯤ ꯑꯣꯔꯗꯔꯒꯤ ꯑꯍꯥꯟꯕ ꯀꯧꯕꯗꯗꯤ ꯑꯦꯕꯜ ꯌꯪ ꯄꯥꯔꯁꯟ ꯌꯥꯝ ꯍꯥꯏꯅꯦ, ꯃꯁꯥ ꯃꯎ ꯐꯕ ꯂꯧꯔꯤ ꯍꯥꯏꯕꯅꯤꯗ꯫ ꯑꯗꯣ ꯁꯤ ꯃꯌꯥꯝꯁꯤ ꯅꯦꯁꯟꯒꯤ, ꯃꯁꯤ ꯅꯦꯁꯟ ꯕꯤꯜꯗꯤꯡꯒꯤ ꯁꯤ ꯑꯦꯁꯦꯠ ꯑꯃꯅꯦꯕꯀꯣ꯫ ꯁꯤ ꯑꯩꯈꯣꯏꯅ ꯃꯣꯏꯒꯤ ꯏꯅꯔꯖꯤꯁꯦ ꯐꯖꯅ ꯁꯤꯟꯀ꯭ꯔꯣꯅꯥꯏꯁ ꯇꯧꯔꯒ ꯐꯖꯅ ꯁꯤꯟꯅꯕ ꯆꯨꯝꯒꯅꯦꯕꯀꯣ꯫ ꯑꯗꯨ ꯅꯠꯇꯕꯗ ꯁꯨꯝ ꯁꯦꯔꯥꯟ ꯇꯨꯔꯥꯟ ꯆꯠꯈꯤꯅꯤꯗ ꯃꯤꯁꯤꯡꯁꯦ꯫ ꯑꯩꯅ ꯈꯟꯕꯗ ꯑꯣꯀꯦ, ꯑꯣꯖꯥ꯫ ꯒꯚꯔꯟꯃꯦꯟꯠꯅ ꯑꯊꯨꯕ ꯄꯣꯂꯤꯁꯤ ꯂꯧꯕꯤꯅꯕꯀꯣ, ꯄꯣꯂꯤꯁꯤ ꯄ꯭ꯔꯣꯒ꯭ꯔꯥꯝ, ꯂꯣ ꯑꯃ ꯄꯥꯁ ꯇꯧꯅꯕ ꯑꯗꯣꯝꯗ ꯅꯣꯏꯅꯁꯨ ꯌꯥꯝ ꯀꯟꯅ ꯆꯪꯁꯤꯜꯂꯣ꯫ ꯁꯣꯏꯗꯅ ꯃꯥꯏ ꯄꯥꯛꯄ ꯑꯣꯏꯕꯤꯌꯨꯅ ꯑꯗꯨꯃꯥꯏꯅ ꯊꯝꯖꯒꯦ꯫ ꯑꯣꯀꯦ, ꯌꯥꯝ ꯅꯨꯡꯉꯥꯏꯖꯩ, ꯑꯣꯖꯥ꯫